ꯀꯅꯥꯁꯨ ꯂꯩꯇ꯭ꯔꯣ? ꯏꯆꯤꯟ ꯏꯅꯥꯎ ꯃꯌꯥꯝ ꯂꯩꯇ꯭ꯔꯣ? ꯅꯨꯡꯁꯤꯅꯕ ꯃꯥꯗ꯭ꯔꯩꯗꯤ ꯁꯕꯁꯀ꯭ꯔꯥꯏꯕꯔ ꯃꯌꯥꯝ, ꯐꯣꯂꯣꯋꯔ ꯃꯌꯥꯝ ꯂꯩꯇ꯭ꯔꯣ? ꯀꯅꯥꯝꯇ? ꯂꯣꯒꯤ ꯋꯥꯔꯤ ꯁꯥꯟꯁꯤꯅꯦ꯫ ꯊꯣꯛꯂꯛꯎ꯫ ꯁꯤꯗꯗꯤ ꯄꯨꯡ 4ꯒ ꯃꯤꯅꯤꯠ 14 ꯌꯧꯔꯦ꯫ ꯑꯗꯣꯝꯗꯅ ꯀꯌꯥ ꯇꯥꯔꯤꯕꯅꯣ? 4:30 ꯑꯣꯏꯔꯗꯤ 5:30, 6:30꯫ ꯄꯨꯡ 7 ꯌꯧꯔꯦ ꯑꯗꯣꯝꯗꯁꯨ꯫ ꯍꯥꯏ ꯕ꯭ꯔꯗꯔ, ꯊꯣꯛꯅꯔꯛꯂꯦ꯫ ꯋꯥꯂꯦꯀꯨꯝ ꯑꯁꯂꯥꯝ, ꯑꯦꯕꯥꯗꯨꯔ꯫ ꯑꯦꯕꯥꯗꯨꯔ ꯍꯥꯏꯔꯤꯁꯤ ꯄꯥꯉꯜꯂ ꯅꯥꯍꯣꯏ ꯃꯌꯥꯡꯂ ꯑꯩ ꯀꯔꯤꯝꯇ ꯈꯪ ꯉꯝꯗ꯭ꯔꯦ꯫ ꯑꯦꯕꯥꯗꯨꯔ ꯍꯥꯏꯕꯁꯤꯗꯤ ꯃꯌꯥꯡꯗꯁꯨ ꯑꯩ ꯏꯇꯥꯎ ꯑꯃ ꯂꯩ, ꯑꯗꯨ ꯑꯣꯏꯔꯤꯕ ꯖꯥꯠꯂꯥ? ꯁꯩꯌꯠ ꯀ꯭ꯂꯤꯛ꯫ ꯄꯥꯉꯜꯅꯤꯌꯦ꯫ ꯑꯣ, ꯑꯩꯗꯤ ꯃꯤꯡꯁꯤ ꯃꯌꯥꯡ ꯃꯤꯡ ꯃꯥꯜꯂꯤ, ꯑꯗꯨꯒꯤꯅꯤꯗ ꯑꯩꯅ ꯍꯪꯂꯛꯏꯁꯦ, ꯋꯥꯔꯧꯕ ꯌꯥꯗꯦ꯫ ꯌꯥꯝ ꯁꯥꯊꯤꯅ ꯅꯨꯡꯉꯥꯏꯒꯗꯧꯔꯦ ꯅꯈꯣꯏ ꯃꯅꯤꯄꯨꯔꯗ ꯂꯩꯕ ꯀꯥꯡꯕꯨ꯫ ꯚꯤꯗꯤꯑꯣ ꯈꯔ ꯚꯥꯏꯔꯦꯜ ꯆꯠꯂꯝꯅꯤꯀꯣ꯫ MD Helen. ꯑꯁꯂꯥꯝ ꯑꯂꯩꯀꯨꯝ ꯍꯦꯂꯦꯟ ꯚꯥꯏ꯫ ꯍꯦꯂꯦꯟ ꯚꯥꯏ, ꯀꯔꯝ ꯀꯔꯝ ꯇꯧꯔꯤꯒꯦ? ꯅꯨꯡꯉꯥꯏꯔꯤꯕ꯭ꯔꯣ? ꯃꯅꯤꯄꯨꯔꯗ ꯂꯩꯕ ꯃꯈꯩ ꯅꯨꯡꯉꯥꯏꯔꯅꯤ ꯈꯔꯅꯤ ꯃꯇꯨꯡꯗ꯫ ꯃꯌꯥꯡꯅ ꯐꯥꯎꯕ ꯂꯝꯕꯤ ꯂꯇꯥꯡ ꯊꯤꯜꯕꯒꯤ, ꯆꯥꯛ ꯏꯁꯤꯡ ꯊꯤꯡꯕꯒꯤ ꯍꯥꯏꯖꯤꯜꯂꯛꯑꯝꯅꯤ, ꯂꯝꯕꯤ ꯂꯇꯥꯡ ꯊꯤꯡꯕꯒꯤ ꯇꯧꯅꯔꯤ ꯃꯈꯩꯁꯦ ꯎꯔꯒ꯫ ꯌꯥꯝ ꯁꯥꯊꯤꯅ ꯍꯦꯟꯖꯟꯅꯕꯁꯤ ꯎꯔꯒ꯫ ꯅꯨꯡꯉꯥꯏꯔꯤ, ꯅꯨꯡꯉꯥꯏꯔꯤ, ꯌꯥꯝ ꯁꯥꯊꯤꯅ ꯅꯨꯡꯉꯥꯏꯔꯤ꯫ ꯑꯗꯨꯝ ꯒꯥꯔꯤ ꯃꯅꯨꯡꯗ ꯐꯝꯃꯤꯕꯅꯤ, ꯊꯣꯛꯀꯅꯤꯕ ꯂꯩ꯫ ꯑꯗꯨ ꯐꯝꯗꯅ ꯑꯗꯨꯝ ꯁꯤꯗ ꯉꯥꯏꯖꯜꯂꯒ ꯍꯧꯖꯤꯛ ꯄꯨꯡ 5:30ꯗ ꯗ꯭ꯌꯨꯇꯤ ꯃꯆꯥ ꯑꯃ ꯂꯩꯌꯦ꯫ ꯑꯗꯨ ꯇꯧꯕ ꯆꯠꯀꯅꯤꯕꯅꯤ꯫ ꯍꯥꯏ ꯕ꯭ꯔꯣ꯫ ꯑꯗꯣ ꯑꯃꯨꯛꯀ ꯁꯤꯗꯒꯤ ꯑꯣꯐꯤꯁ ꯇꯥꯅ ꯍꯟꯅꯗꯅ, ꯔꯨꯝ ꯌꯧꯅ ꯍꯟꯅꯗꯅ ꯑꯃꯨꯛꯀ ꯂꯥꯛꯄꯗꯨꯁꯨ ꯃꯇꯝꯗꯣ ꯌꯥꯝ ꯃꯥꯡꯉꯤꯗꯣ꯫ ꯖꯤ ꯈꯥꯟ, ꯍꯥ ꯑꯣꯖꯥ, ꯍꯥꯏꯕꯤꯔꯛꯑꯣ ꯖꯤ ꯈꯥꯟ꯫ ꯃꯗꯨꯅ ꯑꯗꯨꯝ ꯑꯩ ꯊꯣꯛꯆꯗꯅ ꯑꯗꯨꯝ ꯁꯤꯗ ꯐꯝꯖꯔꯗ ꯒꯥꯔꯤꯁꯤꯗ ꯅꯨꯡꯉꯥꯏꯅ ꯍꯤꯞꯇꯣꯛꯀꯦ ꯍꯥꯏꯅ, ꯂꯣꯡꯊꯣꯛꯀꯦ ꯍꯥꯏꯅ꯫ ꯆꯥꯛ ꯏꯁꯤꯡ ꯎꯅꯔꯕ꯭ꯔꯣ ꯃꯌꯥꯝ? ꯄꯨꯡ ꯀꯌꯥ ꯌꯧꯔꯒꯦ? ꯑꯩꯈꯣꯏꯗꯨꯗꯗꯤ ꯄꯨꯡ 7:30ꯃꯨꯛ ꯌꯧꯔꯝꯃꯅꯤ ꯍꯥꯏꯅ ꯈꯜꯂꯤ꯫ 4:30, 5:30, 6:30꯫ ꯄꯨꯡ 7ꯇꯤ ꯌꯧꯔꯝꯃꯅꯤ ꯑꯩꯈꯣꯏꯗꯨꯗ꯫ ꯔꯨꯝꯗ ꯍꯣꯔꯦꯟ ꯍꯜꯕ ꯀꯥꯟꯗ ꯊꯦꯡꯈ꯭ꯔꯅꯤꯅ, ꯄꯨꯡ 8, 9 ꯌꯧꯈ꯭ꯔꯅꯤ꯫ ꯑꯗꯨꯗꯗꯤ ꯃꯤ ꯇꯨꯝꯅꯈ꯭ꯔꯅꯤ ꯍꯥꯏꯅ ꯍꯧꯖꯤꯛ ꯑꯩꯅ ꯂꯥꯏꯚꯁꯦ ꯊꯣꯛꯂꯛꯄꯅꯦ꯫ ꯀꯔꯤꯒꯥꯏꯗꯤ ꯑꯩꯅ ꯍꯧꯖꯤꯛ ꯄꯨꯡ 5:30ꯗꯒꯤ ꯃꯣꯏꯕꯨ ꯍꯥꯞꯀꯠꯂꯒ ꯆꯠꯂꯁꯨ ꯑꯗꯨꯝ ꯃꯈꯣꯏꯒꯤ ꯊꯕꯛ ꯊꯔꯥ ꯂꯣꯏꯕ ꯀꯥꯟꯗ ꯍꯣꯁꯄꯤꯇꯥꯜꯗ ꯄꯨꯔꯤꯕꯅꯤ꯫ ꯑꯉꯥꯡ ꯑꯃ ꯅꯥꯗꯨꯅ ꯂꯩꯌꯦ꯫ ꯁꯤꯗ ꯋꯦꯗꯔ ꯆꯦꯟꯖ ꯑꯣꯏꯕꯁꯤꯗ ꯑꯉꯥꯡ ꯅꯨꯕꯤꯁꯤ ꯌꯥꯝ ꯅꯥꯒꯜꯂꯦꯕ꯫ ꯃꯈꯣꯏꯒꯤ ꯑꯔꯨꯝ ꯂꯣꯛ ꯑꯔꯨꯝꯁꯤ ꯌꯥꯝ ꯀꯟꯅ ꯇꯧꯔꯤ꯫ ꯑꯗꯨꯅ ꯑꯉꯥꯡ ꯑꯃ ꯅꯥꯗꯨꯅ ꯂꯩꯔꯦ꯫ ꯆꯥꯖꯜꯂꯣ, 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 ꯆꯥꯛ ꯆꯥꯅ ꯃꯇꯝ ꯌꯧꯔꯦ, ꯆꯨꯝꯃꯤ, ꯆꯥꯖꯜꯂꯣ꯫ ꯑꯗꯨꯝ ꯑꯩꯁꯨ ꯑꯗꯨꯝ ꯊꯣꯛꯂꯛꯄꯅꯤꯗ, ꯂꯥꯏꯚꯁꯦ ꯀꯅꯥ ꯀꯅꯥ ꯂꯩ ꯌꯦꯡꯒꯦ ꯍꯥꯏꯅ꯫ ꯑꯗꯨꯗꯩꯗꯤ ꯁꯣꯝꯗꯅ ꯃꯌꯥꯡꯅ ꯐꯥꯎꯕ ꯙꯝꯀꯤ ꯇꯧꯖꯜꯂꯛꯂꯦ꯫ ꯃꯅꯤꯄꯨꯔꯒꯤ ꯃꯤꯑꯣꯏ ꯑꯄꯨꯜꯕꯅꯤ ꯃꯥꯅ ꯇꯧꯔꯛꯏꯗꯣ꯫ ꯃꯩꯇꯩ ꯑꯣꯏꯒꯦꯔꯥ, ꯄꯥꯉꯜ ꯑꯣꯏꯒꯦꯔꯥ, ꯑꯄꯨꯜꯕꯗꯅꯤ ꯃꯥꯅ ꯍꯥꯏꯔꯛꯏꯗꯣ꯫ ꯖꯤꯔꯤꯕꯥꯝꯂꯣꯝꯒꯤ, ꯀꯁꯥꯔꯂꯣꯝꯒꯤ ꯃꯌꯥꯡꯅꯤ꯫ ꯃꯥꯅ ꯍꯥꯏꯗꯨꯁꯨ ꯑꯂꯥꯜꯕꯕꯨꯗꯤ ꯌꯥꯎꯗꯦꯗ꯫ ꯃꯥꯅ ꯍꯥꯏꯗꯨꯁꯨ ꯑꯃꯔꯣꯝꯗꯗꯤ ꯆꯨꯝꯃꯤ ꯍꯥꯏꯕ ꯇꯥꯏ꯫ ꯁꯥꯟꯇꯤ ꯄꯨꯔꯛꯄꯩ ꯋꯥꯅꯤ ꯃꯥꯅ ꯍꯥꯏꯗꯣ꯫ ꯀꯔꯥꯗꯤ ꯂꯝꯕꯤ ꯂꯇꯥꯡ ꯆꯠꯄꯗ ꯑꯩꯈꯣꯏꯒꯤ ꯗ꯭ꯔꯥꯏꯚꯔ ꯑꯣꯏꯒꯦꯔꯥ, ꯑꯃ ꯑꯣꯏꯒꯦꯔꯥ, ꯐꯨꯗꯅ ꯆꯩꯗꯅ ꯄꯩꯁꯥ ꯂꯤꯛꯄ ꯂꯧꯔꯤꯕ, ꯑꯗꯨꯗꯒꯤ ꯍꯧꯖꯤꯛ ꯇꯧꯅꯔꯤꯕ ꯄꯨꯝꯅꯃꯛꯇꯨꯅꯤ ꯃꯥꯅ ꯐꯖꯅ ꯚꯤꯗꯤꯑꯣ ꯁꯦꯝꯂꯛꯏꯗꯣ꯫ ꯁꯤ ꯇꯧꯒꯅꯨ ꯍꯥꯏꯅ꯫ ꯃꯗꯨꯗꯩꯗꯤ ꯀꯁꯥꯔꯂꯣꯝꯗꯒꯤ ꯆꯪꯖꯜꯕ ꯃꯌꯥꯡ ꯑꯃ ꯑꯃ ꯑꯁꯤꯕꯨꯁꯨ, ꯊꯕꯛ ꯁꯨꯕ ꯆꯪꯖꯜꯕ ꯃꯤꯑꯣꯏꯕꯁꯨ ꯃꯅꯤꯄꯨꯔ ꯂꯩꯄꯥꯛꯇ ꯐꯨꯗꯅ ꯈꯣꯠꯇꯅ ꯇꯧꯕ, ꯑꯁꯤꯒꯨꯝꯕꯒꯤ ꯃꯔꯝꯗꯅꯤ ꯃꯥꯅ ꯁꯦꯝꯖꯔꯛꯏꯗꯣ ꯚꯤꯗꯤꯑꯣꯗꯣ꯫ ꯆꯥꯛ ꯆꯥꯈ꯭ꯔꯦ, ꯆꯥꯛ ꯆꯥꯈ꯭ꯔꯦ ꯕ꯭ꯔꯣ, ꯆꯥꯛ ꯆꯥꯈ꯭ꯔꯦ꯫ ꯖꯦꯖꯤ ꯈꯥꯟ ꯆꯥꯛ ꯆꯥꯈ꯭ꯔꯦ꯫ ꯖꯤꯖꯤ ꯈꯥꯟ ꯍꯥꯏꯔꯤ ꯃꯥꯜꯂꯦ꯫ ꯑꯗꯨ ꯅꯨꯡꯉꯥꯏꯔꯅꯤ, ꯌꯥꯝ ꯅꯨꯡꯉꯥꯏꯔꯅꯤ꯫ ꯑꯗꯨꯝ ꯇꯧꯅꯗ꯭ꯔ ꯂꯩꯔꯗꯤ ꯅꯣꯡ ꯐꯥꯗꯣꯛꯇꯤ ꯂꯝꯕꯤ ꯂꯇꯥꯡ ꯊꯤꯡꯖꯤꯟꯈꯤꯗꯅꯅꯦ, ꯀꯁꯥꯔꯂꯣꯝꯗꯩ ꯄꯣꯠ ꯑꯝꯇꯁꯨ ꯆꯪꯂꯛꯑꯔꯣꯏ ꯅꯈꯣꯏ꯫ ꯁꯦꯡꯅ ꯍꯥꯏꯔꯤꯁꯤꯅꯤ, ꯋꯥꯔꯧꯕ ꯌꯥꯗꯦ, ꯃꯩꯇꯩꯗꯁꯨ ꯄꯥꯉꯜꯗꯁꯨꯅꯤ꯫ ꯑꯗꯨꯝ ꯁꯨꯝ ꯇꯧꯗꯅ ꯂꯩꯔꯗꯤꯅꯦ, ꯂꯣꯏꯅ ꯌꯥꯝ ꯁꯥꯊꯤꯅ ꯅꯨꯡꯉꯥꯏꯔꯛꯑꯅꯤ꯫ ꯀꯔꯤꯒꯤ ꯍꯥꯏꯕꯗꯤ ꯃꯈꯣꯏ ꯍꯥꯏ ꯇꯧꯕ ꯉꯝꯕ ꯃꯤꯅꯤ, ꯑꯇꯣꯞꯄꯒ ꯃꯥꯟꯅꯗꯕꯅꯤ꯫ ꯃꯌꯥꯡ ꯃꯍꯩ ꯍꯥꯏꯗꯤ ꯁꯦꯡꯅ ꯍꯥꯏꯕꯗ ꯃꯣꯏꯗ ꯍꯦꯛꯇ ꯊꯤꯡꯖꯤꯟꯈꯤꯗꯧꯔꯤꯕꯅꯤ ꯂꯝꯕꯤ ꯂꯇꯥꯡ ꯈꯔ ꯌꯥꯎ ꯍꯥꯏꯅ꯫ ꯃꯥꯏꯀꯦꯜ ꯖꯦꯛꯁꯟ, ꯏꯪꯉꯤꯅꯦ, ꯏꯪꯉꯤ, ꯅꯨꯡꯁꯤꯠ ꯌꯥꯝ ꯀꯟ ꯁꯤꯠꯂꯤ ꯃꯄꯥꯟꯗ, ꯈꯪꯉꯤꯕ꯭ꯔꯥꯅꯦ? ꯃꯊꯦꯜꯁꯤꯗꯤ ꯅꯍꯤ ꯃꯈꯣꯏꯒꯤ ꯁꯣꯕꯖꯤꯅꯤ ꯊꯣꯡꯂꯝꯃꯤꯁꯦ꯫ ꯑꯩꯗꯤ ꯔꯨꯝꯗ ꯆꯥꯛ ꯆꯥꯗ꯭ꯔꯤꯕꯅꯤ, ꯐꯅ ꯁꯥꯡꯂꯦꯗ꯫ ꯃꯄꯨꯏ ꯃꯌꯨꯝꯗꯇ ꯆꯥꯔꯦ, ꯀꯄꯤꯜꯒꯤ ꯌꯨꯝꯗꯇ ꯆꯥꯔꯦ ꯆꯥꯛꯁꯦ꯫ ꯂꯩꯔꯦ, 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 ꯍꯦꯝꯗꯥꯟ ꯕꯤꯟ ꯂꯩꯔꯦ꯫ ꯑꯁꯤꯕ ꯍꯛꯆꯥꯡꯗꯣ ꯂꯧꯔꯨꯔꯤꯕ꯭ꯔꯥ? ꯖꯥꯅꯥꯕ꯭ꯔꯥ ꯍꯥꯏꯔꯤꯁꯤ ꯀꯔꯤ ꯄꯣꯠꯅꯣ ꯑꯩ ꯈꯪꯗ꯭ꯔꯦ꯫ ꯒꯤꯒꯤꯟ ꯀꯤꯞꯀꯦꯟ, ꯀꯤꯞꯀꯦꯟ ꯍꯥꯏꯅ, ꯖꯤꯖꯤꯟ ꯀꯤꯞꯒꯦꯟ, ꯀꯤꯞꯒꯦꯟ, ꯀꯔꯤꯅꯣ ꯏꯇꯥꯎ ꯅꯪꯅ ꯍꯥꯏꯗꯣ? ꯑꯩ ꯒ꯭ꯌꯥꯟ ꯑꯃ ꯇꯥꯗ꯭ꯔꯦ꯫ ꯑꯁꯤꯕ ꯍꯛꯆꯥꯡꯁꯤ ꯀꯅꯥ ꯑꯁꯤꯕꯒꯤ ꯍꯛꯆꯥꯡ ꯑꯣꯏꯔꯤꯕꯖꯥꯠꯅꯣ? ꯑꯗꯣ ꯑꯩꯅ ꯊꯣꯛꯂꯛꯏꯁꯦ ꯍꯧꯖꯤꯛ ꯃꯌꯥꯡ ꯇꯨꯌꯥꯡ ꯌꯧꯈ꯭ꯔꯤꯁꯦ, ꯋꯥꯐꯝꯁꯦ ꯁꯤꯒꯤ ꯑꯗꯨꯝ ꯅꯨꯡꯉꯥꯏꯇꯗꯅ ꯊꯣꯛꯂꯛꯏꯕꯅꯤꯗ꯫ ꯀꯔꯤ ꯍꯥꯏꯗꯤ ꯃꯣꯏ ꯑꯩ ꯌꯥꯝ ꯆꯥꯎꯅ ꯐꯤꯔꯦꯞ ꯑꯃ ꯂꯧꯒꯗꯧꯔꯦ ꯍꯥꯏꯕ꯫ ꯃꯈꯣꯏꯅ ꯍꯥꯏꯔꯤꯕ ꯁ꯭ꯇꯦꯠꯃꯦꯟ ꯍꯥꯏ, ꯀꯁꯥꯔꯂꯣꯝꯒꯤ, ꯖꯤꯔꯤꯕꯥꯝꯂꯣꯝꯒꯤ ꯄꯥꯡꯒꯜ ꯑꯃꯁꯨꯡ ꯃꯌꯥꯡ ꯑꯃ ꯑꯃꯅ ꯍꯥꯏꯔꯤꯕ ꯐꯤꯔꯦꯞ ꯍꯥꯏ ꯌꯥꯝ ꯆꯥꯎꯅ ꯃꯈꯣꯏ ꯂꯧꯔꯛꯀꯗꯧꯔꯦ ꯍꯥꯏꯕ꯫ ꯑꯗꯨꯒꯤ ꯑꯗꯨꯝ ꯑꯩꯅ ꯅꯨꯡꯉꯥꯏꯇꯗꯅ ꯁꯥꯟꯇꯤ ꯂꯥꯛꯅꯕ ꯍꯥꯏꯅ ꯑꯗꯨꯝ ꯑꯩꯅ ꯑꯄꯤꯜ ꯃꯆꯥ ꯑꯃꯈꯛꯇꯪ ꯇꯧꯖꯕꯅꯤꯗ꯫ ꯁꯦꯡꯅ ꯍꯥꯏꯕꯗ, ꯑꯇꯩꯗꯤ ꯑꯩ ꯀꯔꯤ ꯃꯊꯧ ꯇꯥꯗꯅ ꯉꯥꯡꯖꯒꯗꯧꯔꯤ? ꯑꯩꯈꯣꯏꯅ ꯊꯦꯀꯥ ꯂꯧꯗꯨꯅ ꯂꯩꯔꯤꯕ꯭ꯔꯥꯗꯣ? ꯂꯣꯏꯃꯛꯀꯤ ꯚꯤꯗꯤꯑꯣ ꯊꯣꯛꯂꯛꯄꯗꯨꯗ ꯑꯗꯨꯝ ꯍꯧꯖꯤꯛꯁꯨ ꯂꯦꯞꯇ꯭ꯔꯤꯅꯦ ꯁꯣꯁꯤꯌꯦꯜ ꯃꯤꯗꯤꯌꯥꯁꯦ꯫ ꯐꯦꯁꯕꯨꯛꯁꯤꯗ ꯊꯤꯡꯖꯤꯜꯍꯜꯂꯣ ꯍꯥꯏꯕ ꯍꯦꯛ ꯉꯝꯗ꯭ꯔ ꯃꯥꯜꯂꯦ ꯀꯅꯥꯝꯇ ꯁꯔꯀꯥꯔꯁꯤꯁꯨ꯫ ꯑꯁꯤꯕ ꯍꯛꯆꯥꯡ ꯂꯧꯗ꯭ꯔꯤ, ꯑꯗꯨꯅ ꯀꯔꯤꯒꯤꯅꯣ ꯃꯈꯣꯏꯗꯨ ꯆꯩꯔꯥꯛ ꯄꯤꯕꯒꯤꯔ ꯀꯔꯤꯅꯣ ꯑꯗꯨꯁꯨ ꯑꯝꯇꯪ ꯍꯥꯏꯕꯤꯔꯛꯎꯗꯅ꯫ ꯀꯛꯂꯣꯏꯗ, ꯀꯛꯂꯣꯏꯗ, ꯍꯦꯂꯤꯝꯗ, ꯁꯤꯗ ꯑꯗꯨꯝ ꯑꯩꯈꯣꯏ ꯆꯥꯕ ꯊꯛꯄ ꯂꯣꯏꯅ ꯐ꯭ꯔꯤꯅꯤ ꯃꯄꯨꯒꯤꯗ, ꯈꯪꯉꯤꯕ꯭ꯔꯥꯅꯦ? ꯑꯦꯁ, ꯃꯤ ꯑꯍꯨꯝ ꯃꯔꯤꯒꯤ ꯍꯦꯟꯅ ꯑꯗꯨꯝ ꯊꯣꯡꯉꯝꯅꯤ, ꯊꯣꯡꯅꯤꯡꯉꯥꯏ ꯃꯤ ꯍꯥꯏꯅ꯫ ꯊꯣꯡꯅꯤꯡꯉꯥꯏ ꯎꯠꯇꯔꯥꯈꯥꯟꯒꯤ ꯅꯥꯕ ꯌꯥꯝ ꯐꯖꯅ ꯊꯣꯡꯉꯤ, ꯑꯣꯟꯊꯣꯛꯅ ꯍꯥꯎꯅ꯫ ꯑꯗꯨ ꯒꯥꯖꯥꯗꯁꯨ ꯃꯤꯑꯣꯏ ꯑꯍꯨꯝ ꯅꯍꯤ ꯊꯥꯗꯣꯛ ꯊꯥꯖꯤꯟꯒꯤ ꯄꯥꯎ ꯑꯃ ꯂꯥꯛꯏ꯫ ꯊꯥꯔꯕ꯭ꯔꯥ ꯊꯥꯗ꯭ꯔꯤꯕ꯭ꯔꯥ ꯑꯗꯨꯗꯤ ꯉꯁꯥꯏ ꯑꯌꯨꯛ ꯐꯥꯎꯗꯤ ꯂꯤꯁꯇꯨ ꯃꯈꯣꯏꯅ ꯅꯨꯄꯤ ꯑꯍꯨꯝ ꯈꯛꯀꯤ ꯂꯤꯁꯇꯨ ꯄꯤꯊꯣꯛꯈ꯭ꯔꯕꯅꯤꯀꯣ꯫ ꯌꯥꯅꯕ ꯄꯨꯔꯛꯇꯔꯤ, ꯌꯥꯅꯕ ꯄꯨꯔꯛꯇꯔꯤ꯫ ꯃꯥꯗ꯭ꯔꯩꯗꯤ ꯑꯃꯅꯕꯨ ꯀꯅꯥꯅꯣ ꯗꯤꯜꯂꯤꯔꯣꯝꯒꯤ ꯑꯣꯏ ꯃꯥꯜꯂꯦ꯫ ꯑꯩꯈꯣꯏ ꯄꯥꯡꯒꯜ ꯑꯃꯁꯨ ꯅꯍꯥꯟ ꯅꯤꯡꯊꯤꯅ ꯀꯔꯤ ꯀꯔꯤꯅꯣ ꯍꯥꯏꯗꯣꯛꯂꯒ ꯑꯃꯨꯛꯀ ꯅꯧꯅ ꯍꯧꯖꯤꯛ ꯇꯞꯂꯞꯅ ꯉꯝꯗ꯭ꯔꯗꯤ ꯀꯔꯤꯒꯤꯅꯣ, ꯂꯦꯞꯄ ꯉꯝꯗ꯭ꯔꯦ ꯀꯔꯤꯒꯤ ꯍꯥꯏꯔꯤꯕꯅꯣ? ꯑꯩ ꯀꯔꯤꯝꯇ ꯒ꯭ꯌꯥꯟ ꯃꯦꯟ ꯇꯥꯗꯦ ꯇꯧꯔꯤ ꯃꯈꯩꯁꯦ꯫ ꯂꯦꯞꯇꯅ ꯂꯩꯗꯨꯅ ꯍꯥꯏꯗꯣꯛꯈꯤꯕ ꯄꯣꯠꯇꯣ ꯑꯩꯈꯣꯏꯗꯤ ꯍꯥꯏꯗꯣꯛꯈ꯭ꯔꯗꯤ ꯍꯥꯏꯗꯣꯛꯈ꯭ꯔꯦ, ꯀꯅꯥꯝꯇꯁꯨ ꯌꯦꯡꯉꯔꯣꯏꯗꯕꯅꯤ꯫ ꯂꯥꯜꯂꯗꯤ ꯂꯥꯜꯂꯤ ꯍꯥꯏꯕꯤꯔꯛꯎ, ꯆꯨꯝꯃꯗꯤ ꯆꯨꯝꯃꯤ ꯍꯥꯏꯕꯤꯔꯛꯎ꯫ ꯃꯗꯨ ꯑꯩꯈꯣꯏ ꯋꯥꯗꯨ ꯃꯤꯅ ꯀꯛꯄ ꯉꯝꯗꯦ꯫ ꯀꯔꯤꯒꯤ ꯍꯥꯏꯕꯗꯤ ꯉꯁꯥꯏ ꯂꯥꯏꯟꯗ ꯉꯥꯡꯊꯕꯅꯤꯅꯅꯦ, ꯁꯦꯡꯅ ꯍꯥꯏꯕꯗ꯫ ꯑꯗꯨꯗ ꯑꯗꯨꯝ ꯂꯥꯏꯔꯤꯛ ꯂꯥꯏꯁꯨ ꯍꯩꯇꯕ ꯑꯃ ꯑꯅꯤꯅ ꯑꯗꯨꯝ ꯀꯣꯃꯦꯟ ꯇꯧꯔꯛꯏ, ꯆꯩꯔꯛ ꯈꯣꯠꯂꯛꯏ, ꯂꯥꯏꯔꯤꯛ ꯍꯩꯇꯕꯗ ꯆꯤꯡꯉꯤ ꯃꯈꯣꯏ ꯃꯈꯩꯗꯣ꯫ ꯑꯇꯩ ꯂꯥꯏꯔꯤꯛ ꯍꯩꯕ ꯏꯆꯤꯟ ꯏꯅꯥꯎ ꯄꯥꯡꯒꯜ ꯑꯃꯁꯨꯡ ꯃꯩꯇꯩꯅ ꯌꯦꯡꯉꯒꯗꯤ ꯑꯩꯈꯣꯏ ꯋꯥꯗꯨ ꯀꯅꯥꯝꯇꯅ ꯀꯛꯄ ꯉꯝꯂꯣꯏ ꯍꯥꯏꯕ꯫ ꯑꯁꯦꯡꯕ ꯋꯥꯗꯨꯇꯅꯥꯕ ꯍꯥꯏꯔꯤꯗꯣ꯫ ꯀꯥꯔꯟ ꯇꯨꯔꯟ ꯀꯔꯤꯒꯤꯅꯣꯅ ꯑꯩꯅ ꯃꯌꯥꯝ ꯄꯛꯇꯅ ꯆꯩꯕꯤꯒꯗꯧꯔꯤꯁꯦ? ꯀꯔꯤ ꯃꯊꯧ ꯇꯥꯗꯅꯅꯣ ꯍꯥꯏꯕ ꯑꯩꯅ ꯆꯩꯒꯗꯧꯔꯤꯁꯦ? ꯂꯥꯜꯕ ꯄꯣꯠꯄꯨ ꯂꯥꯜꯂꯤ꯫ ꯍꯧꯖꯤꯛ ꯃꯤ ꯑꯃ ꯁꯤꯔꯦ, ꯅꯍꯜ ꯃꯈꯣꯏ ꯃꯤ ꯑꯃ ꯐꯨꯗꯅ ꯁꯤꯔꯦ꯫ ꯃꯗꯨ ꯖꯣ ꯑꯗꯨꯗ ꯀꯩꯅꯣꯝ ꯌꯥꯎꯔꯤꯕ ꯃꯤꯑꯣꯏ ꯃꯈꯩꯗꯨ, ꯑꯁꯥꯃꯤ ꯃꯈꯩꯗꯨ ꯃꯌꯥꯝ ꯆꯪꯂꯒ ꯆꯩꯔꯥꯛ ꯄꯤꯕꯤꯔꯣ, ꯁꯔꯀꯥꯔ, ꯄꯨꯂꯤꯁ ꯂꯩꯔꯤ ꯃꯅꯤꯄꯨꯔ, ꯂꯣꯏꯔꯦ, ꯑꯗꯨ ꯈꯛꯇꯅꯤ꯫ ꯁꯤꯗ ꯅꯪꯅ ꯇꯧꯔꯤꯕꯅꯤ, ꯑꯩꯅ ꯇꯧꯔꯤꯕꯅꯤ, ꯀꯔꯤꯒꯤꯅꯣꯅꯦ ꯇꯨꯕꯨꯛ ꯈꯥꯏꯒꯗꯧꯔꯤꯁꯦ? ꯇꯨꯕꯨꯛ ꯈꯥꯏꯕꯒꯤ ꯃꯊꯧ ꯇꯥꯗꯕ꯫ ꯑꯗꯨꯗꯩ ꯍꯦꯟꯖꯟꯗꯅ ꯍꯧꯖꯤꯛ ꯃꯌꯥꯡꯅ ꯖꯤꯔꯤꯕꯥꯝ ꯂꯣꯝꯗꯒꯤ, ꯀꯁꯥꯔ ꯂꯣꯝꯗꯒꯤ ꯃꯌꯥꯡ ꯇꯨꯌꯥꯡꯅ ꯚꯤꯗꯤꯑꯣ ꯁꯦꯝꯂꯛꯂꯦ, ꯃꯈꯣꯏꯒꯤ ꯃꯤ ꯐꯨꯔꯛꯄ, ꯃꯗꯨꯗꯩ ꯍꯧꯖꯤꯛ ꯇꯧꯅꯔꯤꯕ ꯏꯔꯥꯡ, ꯑꯗꯨꯗꯩꯗꯤ ꯃꯌꯥꯝ ꯑꯃꯅꯤ ꯃꯥꯅ ꯍꯥꯏꯔꯗꯣ꯫ ꯃꯌꯥꯡ ꯍꯤꯟꯗꯨꯒꯤ ꯃꯊꯛꯇꯁꯨ ꯐꯨꯔꯛꯄ, ꯄꯥꯉꯜꯒꯤ ꯃꯊꯛꯇꯁꯨ ꯐꯨꯕ, ꯃꯗꯨꯗꯩꯗꯤ ꯃꯌꯥꯡ ꯋꯥꯔꯀꯔꯒꯤ ꯃꯊꯛꯇꯁꯨ ꯐꯨꯕ, ꯑꯗꯨꯒꯨꯝꯕ ꯋꯥ ꯃꯌꯥꯝ ꯑꯃꯅꯤ ꯃꯥꯅ ꯍꯥꯏꯔꯗꯣ꯫ ꯑꯗꯨ ꯑꯐꯥꯎ ꯃꯤꯅꯤ ꯑꯗꯨꯗ ꯀꯩꯅꯣꯝ ꯇꯧꯔꯤꯗꯣ, ꯃꯥꯅ ꯍꯧꯖꯤꯛ ꯚꯤꯗꯤꯑꯣ ꯁꯥꯔꯛꯏꯗꯣ, ꯃꯤꯅ ꯌꯥꯝ ꯃꯤꯅꯤ ꯍꯦꯛꯇ ꯇꯥꯈꯤꯗꯧꯔꯤꯕꯅꯤ꯫ ꯃꯤꯅ ꯇꯥꯈꯤꯕꯗ, "ꯑꯣ, ꯔꯣꯗ ꯕꯣꯟ ꯈꯣꯔꯣꯕ" ꯍꯥꯏꯈꯤꯕꯗ ꯂꯣꯏꯔꯦ, ꯑꯗꯨꯝ ꯂꯣꯏꯔꯦ, ꯑꯗꯨꯝ ꯁꯤꯠꯂꯝꯅꯤ ꯑꯗꯨꯝ꯫ ꯁꯤꯗ ꯂꯣꯏꯅ ꯁꯤꯠꯇꯧꯔꯤꯕꯅꯤ꯫ ꯆꯤꯡꯗ ꯀꯥꯕꯁꯨ ꯉꯝꯗ꯭ꯔꯦ, ꯇꯝꯗꯁꯨ ꯆꯔꯥ ꯁꯤꯠꯂꯦ, ꯑꯗꯨ ꯇꯥꯒꯗꯧꯔꯤꯕꯅꯤ ꯑꯂꯣꯏꯕꯗ꯫ ꯈꯪꯉꯤꯕ꯭ꯔꯥꯅꯦ? ꯑꯗꯨꯅꯤ꯫ ꯑꯗꯨ ꯈꯛꯇꯅꯤꯗ, ꯑꯗꯨ ꯃꯌꯥꯝꯗ ꯄꯥꯎꯗꯨ ꯍꯥꯏꯕꯤꯔꯝꯒꯦ ꯍꯥꯏꯅ ꯑꯩ ꯊꯣꯛꯆꯔꯛꯄꯅꯤ, ꯁꯦꯡꯅ ꯍꯥꯏꯔꯤꯁꯦ꯫ ꯑꯇꯣꯞꯄ ꯀꯔꯤꯝꯇ ꯋꯥꯔꯤ ꯋꯥꯇꯥꯏ ꯑꯍꯦꯜ ꯀꯔꯤꯝꯇ ꯂꯩꯇꯦ, ꯑꯗꯨꯒ ꯃꯌꯥꯝꯒꯤ ꯏ ꯄꯥꯎ ꯂꯧꯔꯝꯒꯦ ꯍꯥꯏꯅ꯫ ꯑꯗꯨ ꯌꯥꯝ ꯁꯥꯊꯤꯔꯝꯅꯤ꯫ ꯀꯁꯥꯔ ꯂꯣꯝꯗꯁꯨ ꯌꯥꯝ ꯁꯥꯊꯤꯅ ꯃꯤꯁꯤ ꯁꯥꯎꯅꯔꯦ, ꯃꯗꯨꯗꯩꯗꯤ ꯃꯐꯝ ꯃꯐꯝꯗꯤ ꯌꯥꯝ ꯁꯥꯊꯤꯅ ꯁꯥꯎꯅꯔꯦꯗ꯫ ꯍꯧꯖꯤꯛꯀꯤ ꯊꯣꯛꯂꯤꯕ ꯊꯧꯗꯣꯛ ꯃꯈꯩꯁꯦ ꯎꯔꯒ ꯌꯥꯝ ꯁꯥꯊꯤꯅ ꯃꯤꯅ ꯅꯨꯡꯉꯥꯏꯅꯗꯕ ꯐꯣꯡꯗꯣꯛꯄꯤꯕ ꯌꯥꯝ ꯁꯥꯊꯤꯅ ꯂꯣꯏꯔꯦ꯫ ꯁꯤꯒꯨꯝꯕꯗ ꯁ꯭ꯇꯦꯠꯃꯦꯟ ꯃꯆꯥ ꯑꯃ ꯑꯅꯤ ꯈꯛꯇꯪ ꯐꯖꯅ ꯄꯤꯊꯣꯛꯄꯤꯔꯛꯑꯒꯗꯤ ꯌꯥꯝ ꯁꯥꯊꯤꯅ ꯐꯒꯅꯤ ꯍꯥꯏꯅ ꯈꯟꯖꯩ ꯑꯩꯒꯤ ꯋꯥꯈꯜꯗꯗꯤ꯫ ꯃꯥꯏꯀꯩ ꯑꯅꯤꯃꯛꯇꯒꯤ ꯑꯣꯏꯔꯁꯨ, ꯃꯥꯏꯀꯩ ꯃꯔꯤꯗꯒꯤ ꯑꯣꯏꯔꯁꯨ, ꯅꯠꯇ꯭ꯔꯒꯗꯤ ꯃꯥꯅꯤ, ꯃꯥꯅꯤ, ꯗꯤꯜꯂꯤ ꯅꯤꯄꯥꯗꯨ ꯍꯥꯏꯊꯈ꯭ꯔꯦ꯫ ꯃꯗꯨ ꯃꯥꯁꯨ, ꯃꯥꯅ ꯍꯥꯏꯗꯨꯁꯨ ꯃꯥꯅ ꯃꯤ ꯄꯛꯇꯅ ꯆꯩꯕꯗꯣ ꯑꯗꯨ ꯈꯛꯇꯅꯤꯗ ꯃꯥꯏ ꯑꯂꯥꯜꯕ꯫ ꯑꯗꯨ ꯑꯣꯏꯔꯗꯤ ꯑꯇꯩꯗꯤ ꯃꯥꯒꯤꯁꯨ ꯂꯣꯏ ꯆꯨꯝꯃꯤꯗ꯫ ꯁꯦꯡꯅ ꯍꯥꯏꯕꯨ ꯆꯨꯝꯕ ꯄꯣꯠꯄꯨ ꯆꯨꯝꯃꯤ꯫ ꯏꯁꯦꯡ ꯁꯦꯡꯕꯤꯅꯤ ꯍꯧꯖꯤꯛ꯫ ꯃꯥꯅ ꯑꯇꯩ ꯑꯇꯩ ꯀꯣꯟꯖꯜꯂꯒ ꯆꯩꯕꯗꯣ ꯑꯗꯨ ꯅꯨꯡꯉꯥꯏꯇꯦ, ꯑꯗꯨ ꯍꯥꯏꯐꯝ ꯊꯣꯛꯇꯦ ꯁꯦꯡꯅ ꯍꯥꯏꯕꯗ꯫ ꯃꯥ ꯈꯪꯕ ꯂꯩꯔꯒꯗꯤ ꯃꯤ ꯃꯃꯤꯡꯗꯨ ꯄꯥꯜꯂꯒ ꯊꯤꯗꯣꯛꯂꯒ ꯃꯤ ꯃꯃꯤꯡꯗꯨ ꯈꯪꯂꯒ ꯐꯂꯥꯅ ꯐꯂꯥꯅ ꯍꯥꯏꯅ ꯃꯤ ꯃꯈꯩꯗꯨꯗ ꯆꯩꯕꯤꯔꯛꯎ, ꯕꯦꯔꯥ ꯂꯩꯇꯦ꯫ ꯑꯗꯨ ꯅꯠꯇꯕꯤꯗ ꯍꯦꯛꯇ ꯀꯥꯡꯂꯨꯞ ꯑꯃꯕꯨ ꯁꯥꯒꯩ ꯑꯃꯕꯨ ꯆꯩꯊꯣꯛ ꯈꯣꯠꯇꯣꯛꯄꯗꯨꯗꯤ ꯑꯗꯨꯗꯤ ꯅꯨꯡꯉꯥꯏꯇꯦ꯫ ꯃꯗꯨꯗ ꯑꯃꯁꯨ ꯂꯩꯔꯤ ꯍꯧꯖꯤꯛ ꯐꯦꯁꯕꯨꯛꯇ꯫ ꯃꯗꯨꯗ ꯁꯤ ꯃꯥꯏꯀꯩ ꯃꯔꯤꯗ ꯂꯩꯔꯤꯕꯅꯤ ꯏꯇꯥꯎ ꯃꯌꯥꯝ, ꯃꯥꯏꯀꯩ ꯃꯔꯤꯗꯅꯤ꯫ ꯁꯤ ꯄꯥꯉꯜꯗꯇ ꯅꯠꯇꯦ, ꯃꯩꯇꯩꯗꯁꯨꯅꯤ꯫ ꯌꯥꯝ ꯁꯥꯊꯤ ꯁꯥꯊꯤꯅ ꯀꯣꯃꯦꯟ ꯇꯧꯕ ꯌꯥꯎꯔꯤ꯫ ꯑꯗꯨ ꯃꯍꯩꯗꯨꯁꯨ ꯑꯗꯨꯝ ꯃꯌꯥꯝꯅ ꯑꯣꯟꯁꯤꯟꯕꯤꯔꯒ ꯑꯩꯈꯣꯏꯗꯤ ꯇꯧꯔꯣꯏꯅꯦ, ꯑꯩꯈꯣꯏ ꯄꯥꯉꯜꯒꯤꯗꯤ ꯇꯧꯔꯣꯏꯅꯦ꯫ ꯁꯤꯗꯗꯤ ꯄꯥꯉꯜ ꯄꯛꯅꯤꯡꯂꯛꯂꯥꯕ ꯑꯩꯁꯨ꯫ ꯃꯩꯇꯩ ꯏꯆꯤꯟ ꯏꯅꯥꯎꯒꯤꯗꯤ ꯑꯀꯜꯕꯅ ꯐꯥꯒꯠ ꯊꯤꯒꯠꯂꯒ ꯀꯩꯅꯣꯝꯗꯨ ꯂꯥꯜꯍꯜ ꯈꯣꯠꯍꯜꯂꯤ꯫ ꯃꯈꯣꯏꯒꯤꯁꯨ ꯃꯌꯥꯝ ꯑꯃ ꯂꯩꯔꯤꯕꯅꯤ, ꯅꯠꯇꯕ ꯀꯣꯃꯦꯟ ꯇꯨꯃꯦꯟ ꯇꯧꯕ꯫ ꯑꯗꯨꯁꯨ ꯃꯌꯥꯝꯅ ꯄꯨꯂꯞꯅ ꯐꯥꯒꯠ ꯈꯣꯀꯠꯄꯤꯔꯒ ꯑꯗꯨꯁꯨ ꯐꯣꯡꯗꯣꯛꯍꯜꯂꯛꯀꯅꯤꯕꯅꯤ꯫ ꯁꯦꯡꯅ ꯍꯥꯏꯕꯗ ꯑꯗꯨ ꯑꯣꯏꯔꯒꯅ ꯁꯥꯟꯇꯤ ꯑꯣꯏꯔꯛꯀꯗꯧꯔꯤꯗꯣ꯫ ꯅꯠꯇ꯭ꯔꯗꯤ ꯄꯥꯉꯜꯅꯁꯨ ꯍꯥꯏꯔ ꯅꯥꯕ, ꯃꯩꯇꯩꯇꯅ ꯑꯗꯨꯝ ꯑꯩꯈꯣꯏꯕꯨ ꯂꯥꯜꯍꯜꯕ, ꯃꯈꯣꯏꯒꯤꯁꯨ ꯌꯥꯝ ꯇꯧꯔꯤꯁꯤꯗꯤ ꯂꯥꯟꯗ꯭ꯔꯤꯁꯤ ꯀꯔꯤꯒꯤꯅꯣ ꯍꯥꯏꯅ꯫ ꯃꯗꯨꯗꯩꯗꯤ ꯁꯤꯗ ꯅꯍꯜꯒꯤꯗꯣ ꯌꯥꯝ ꯐꯖꯈ꯭ꯔꯦ꯫ ꯑꯩꯈꯣꯏꯒꯤ ꯏꯃꯥ ꯏꯟꯗꯣꯜ ꯑꯃꯁꯨ ꯊꯣꯛꯂꯛꯇꯅ ꯅꯍꯜ ꯃꯤ ꯃꯆꯤꯜ ꯃꯈꯥ ꯄꯨꯟꯗꯨꯅ ꯊꯝꯂꯝꯕꯗꯨꯒꯤ ꯃꯥꯅ ꯑꯄꯤꯜ ꯇꯧꯕꯗꯣ ꯑꯩꯈꯣꯏ ꯃꯩꯇꯩ ꯏꯃꯥ ꯏꯟꯗꯣꯜ ꯑꯃ, ꯑꯗꯨꯁꯨ ꯌꯥꯝ ꯐꯖꯕ ꯋꯥꯅꯤ꯫ ꯑꯗꯨꯝ ꯇꯧꯔꯒ ꯃꯃꯥꯡꯉꯩꯒꯤ ꯃꯤ ꯁꯤꯕ ꯊꯣꯛꯈꯤꯕꯗꯨꯁꯨ ꯃꯥꯏꯀꯩ ꯃꯔꯤꯗꯒꯤ ꯍꯦꯛꯇ ꯂꯥꯎꯔꯝꯕ ꯇꯥꯔꯗꯤ, ꯍꯧꯖꯤꯛ ꯑꯇꯩ ꯃꯤꯅ ꯆꯪꯂꯛꯂꯒ ꯍꯧꯖꯤꯛ ꯃꯔꯛꯇꯒꯤ ꯑꯃꯨꯛꯀ ꯍꯩꯅꯨ ꯇꯔꯦꯡ ꯁꯥꯔꯤꯁꯦ ꯁꯤ ꯁꯥꯔꯣꯏꯗꯅꯤꯝꯅꯥꯕ꯫ ꯑꯇꯩ ꯃꯤꯅ, ꯑꯗꯩꯗꯤ ꯍꯧꯖꯤꯛꯀꯤ ꯀꯩꯅꯣꯝꯁꯤꯗꯁꯨ ꯑꯩꯈꯣꯏꯅ ꯂꯥꯏꯚ ꯂꯥꯡ ꯊꯣꯛꯄꯁꯤꯗꯁꯨ ꯃꯌꯥꯝ ꯑꯃ ꯀꯩꯅꯣ ꯃꯤ ꯃꯔꯛꯇꯩ ꯆꯪꯉꯒꯅꯦ, ꯃꯌꯥꯝ ꯑꯃ ꯑꯁꯥꯎꯕ ꯋꯥ ꯍꯥꯏꯌꯦꯕ꯫ ꯑꯁꯥꯎꯕ ꯋꯥ ꯍꯥꯏꯕꯗꯤ ꯇꯨꯕꯨꯛ ꯈꯥꯏꯕ ꯍꯥꯏꯕꯗꯣ ꯑꯗꯨꯗ ꯇꯥꯔꯦ꯫ ꯃꯔꯛꯇꯩ ꯆꯪꯂꯒꯅꯦ, ꯑꯩꯈꯣꯏꯒꯤ ꯀꯩꯅꯣꯝ ꯇꯧꯕ, ꯊꯧꯒꯠ ꯈꯣꯀꯠꯂꯝꯕ ꯌꯥꯎꯕ ꯃꯤ ꯃꯌꯥꯝ ꯌꯥꯎꯔꯕ ꯁꯤꯗ꯫ ꯐꯦꯛ ꯑꯦꯀꯥꯎꯟ ꯁꯥꯔꯒ ꯑꯃ ꯇꯧꯔꯒ, ꯑꯁꯤꯗꯒꯤ ꯅꯥꯕ ꯋꯥ ꯄꯨꯝꯅꯃꯛꯁꯦ ꯀꯥꯏꯔꯤꯁꯦ ꯃꯌꯥꯝꯒꯤ꯫ ꯑꯁꯤꯗꯒꯤꯅꯤ ꯋꯥ ꯄꯨꯝꯅꯃꯛ ꯀꯥꯏꯔꯤꯁꯦ꯫ ꯁꯤ ꯇꯧꯔꯣꯏꯗꯅꯤꯝ ꯅꯥꯕ꯫ ꯁꯤ ꯌꯥꯝ ꯕꯦꯔꯥ ꯅꯥꯕ꯫ ꯃꯔꯛꯇ ꯃꯤꯅ ꯆꯪꯕꯁꯦ, ꯁꯀꯨꯅꯤ ꯃꯃꯥꯁꯦ, ꯁꯀꯨꯅꯤ ꯃꯃꯥ ꯀꯔꯥ ꯍꯥꯏꯔꯤꯁꯦ ꯌꯥꯝ ꯂꯨꯈ꯭ꯔ ꯄꯣꯠꯅꯤ꯫ ꯁꯀꯨꯅꯤ ꯃꯃꯥ ꯍꯥꯏꯔꯤꯕꯅꯤ ꯃꯥꯕꯨ, ꯁꯀꯨꯅꯤ ꯃꯃꯥ ꯍꯥꯏꯅ꯫ ꯍꯥꯟꯅꯒꯤ ꯌꯦꯡꯂꯝꯒꯅꯤ ꯃꯤꯑꯣꯏ ꯈꯔ, ꯃꯍꯥꯚꯥꯔꯠ, ꯃꯥꯗ꯭ꯔꯩꯗꯤ ꯔꯥꯃꯥꯌꯟ ꯍꯥꯏꯅ ꯈꯔ ꯃꯈꯣꯏꯒꯤ ꯁꯤꯔꯤꯌꯦꯜꯗꯨꯗ ꯌꯥꯎꯔꯤꯕꯅꯤ ꯁꯀꯨꯅꯤ ꯃꯃꯥ ꯍꯥꯏꯅ꯫ ꯃꯩ ꯆꯨꯕꯗꯣ ꯃꯔꯛꯇ ꯑꯗꯨꯒꯨꯝꯕ ꯃꯤ ꯃꯌꯥꯝ ꯌꯥꯎꯔꯤ ꯍꯥꯏꯕ꯫ ꯑꯁꯤ ꯃꯈꯩꯁꯤꯅ ꯃꯩ ꯆꯨꯔꯤꯁꯦ꯫ ꯑꯗꯨ ꯇꯧꯔꯣꯏꯗꯅꯤꯝꯅꯤ꯫ ꯀꯔꯤꯒꯤ ꯍꯥꯏꯗꯤ ꯀꯁꯥꯔ ꯖꯤꯔꯤꯕꯥꯝ ꯌꯧꯁꯤꯜꯂꯛꯈ꯭ꯔꯦ, ꯋꯥꯐꯝꯁꯦ ꯌꯥꯝ ꯂꯨꯈ꯭ꯔ ꯋꯥꯐꯝꯅꯤ꯫ ꯑꯗꯨ ꯑꯊꯨꯕꯗ ꯐꯝꯂꯒ ꯐꯖꯅ ꯍꯥꯏꯅ ꯈꯣꯠꯅꯔꯒ ꯁꯥꯟꯇꯤ ꯄꯨꯔꯛꯂꯒꯗꯤ ꯑꯐꯕ ꯂꯝꯕꯤꯗ ꯃꯌꯥꯝ ꯆꯠꯅꯕ ꯇꯥꯔꯒꯗꯤ ꯌꯥꯝ ꯐꯒꯅꯤ ꯍꯥꯏꯅ ꯈꯟꯖꯩ꯫ ꯅꯠꯇ꯭ꯔꯒꯗꯤ ꯃꯈꯣꯏꯒꯤ ꯐꯤꯕꯝ ꯂꯥꯛꯐꯝ ꯍꯥꯏ ꯌꯥꯝ ꯁꯥꯊꯤꯅ ꯀꯩꯅꯣꯝꯅꯤ꯫ ꯂꯥꯟꯒꯤ ꯄꯥꯎ ꯑꯣꯏꯅ ꯇꯧꯁꯤ꯫ ꯂꯥꯟꯒꯤ ꯄꯥꯎꯁꯤꯗꯤ ꯁꯤꯁꯐꯥꯌꯔ ꯑꯣꯏꯔꯦ, ꯏꯇꯥꯎꯁꯤꯡ꯫ ꯁꯤꯁꯐꯥꯌꯔ ꯑꯣꯏꯗꯅ ꯄꯨꯔꯥ ꯒꯥꯖꯥꯗ ꯀꯔꯤꯝꯇ ꯄꯥꯎ ꯊꯣꯛꯇꯦ꯫ ꯒꯥꯖꯥꯗ ꯑꯣꯟꯊꯣꯛꯅ ꯍꯔꯥꯎꯅꯗꯅ ꯃꯥꯏ ꯃꯥꯒꯤ ꯕꯣꯁꯇꯥꯅ ꯕꯣꯁꯇꯥ, ꯃꯥꯗ꯭ꯔꯩꯗꯤ ꯒꯥꯔꯤꯅ ꯒꯥꯔꯤ ꯆꯪꯂꯛꯈ꯭ꯔꯤꯕ, ꯑꯆꯥ ꯑꯊꯛꯁꯦ ꯂꯣꯏꯅ ꯆꯪꯂꯛꯇꯅ ꯒꯥꯖꯥ ꯃꯅꯨꯡꯁꯤꯗ ꯑꯣꯟꯊꯣꯛꯅ ꯁꯥꯟꯇꯤꯅꯤ꯫ ꯃꯥꯗ꯭ꯔꯩ ꯁꯤꯗ ꯂꯣꯏꯅꯃꯛꯇ ꯍꯦꯟꯅ ꯏꯝꯄꯣꯔꯇꯦꯟ ꯑꯣꯏꯕ ꯍꯥꯏꯕꯕꯨ ꯒꯥꯖꯥꯅ thanks ꯄꯤꯔꯝꯃꯤꯁꯤ ꯍꯨꯇꯤꯕꯨ ꯄꯤꯔꯝꯃꯦ, ꯍꯤꯖꯕꯨꯜꯂꯥꯕꯨ ꯄꯤꯔꯝꯃꯦ, ꯏꯔꯥꯟꯕꯨ ꯄꯤꯔꯝꯂꯦ, ꯏꯔꯥꯛꯄꯨ ꯄꯤꯔꯝꯂꯦ, ꯃꯥꯗ꯭ꯔꯦ ꯔꯁꯤꯌꯥ, ꯆꯩꯅꯥ, ꯃꯥꯗ꯭ꯔꯦ ꯁꯤꯒꯨꯝꯕꯩꯁꯤ ꯄꯤꯔꯝꯂꯦ꯫ ꯑꯩꯈꯣꯏꯅ ꯂꯩꯔꯤꯕ ꯃꯐꯝꯁꯤꯕꯨ ꯄꯤꯕꯤꯔꯝꯗ꯭ꯔꯦ꯫ ꯑꯩꯈꯣꯏꯅ ꯂꯩꯔꯤꯕ ꯃꯐꯝꯁꯦ꯫ JBN ꯁꯤꯅ, ꯕ꯭ꯔꯣ, ꯀꯔꯤ ꯃꯊꯦꯜ ꯆꯥꯒꯦ, ꯕ꯭ꯔꯣ? JBN ꯁꯤꯅ ꯅꯍꯤꯗꯤ ꯌꯥꯝ ꯁꯥꯊꯤꯅ ꯅꯨꯡꯁꯤꯅ ꯍꯪꯂꯛꯈ꯭ꯔꯦꯗ, ꯅꯨꯃꯤꯠ ꯆꯨꯞꯄ ꯍꯨꯏ ꯍꯧꯗꯣꯡꯗꯩ ꯑꯩꯕꯨ ꯍꯧꯔꯤꯕꯅꯤ ꯅꯪꯅ꯫ ꯅꯍꯤꯗꯤ ꯌꯥꯝ ꯁꯥꯊꯤꯅ, ꯑꯩ ꯑꯦꯟꯁꯥꯡꯁꯦ ꯅꯍꯤꯁꯤ ꯃꯊꯦꯜꯁꯤ ꯃꯌꯥꯟ ꯇꯨꯌꯥꯜꯅꯤ꯫ ꯃꯌꯥꯟ ꯇꯨꯌꯥꯜ ꯍꯥꯏꯕꯗꯤ ꯑꯩꯈꯣꯏꯒꯤ ꯂꯣꯏ ꯁꯨꯅ ꯌꯥꯎꯈ꯭ꯔꯦ꯫ ꯀꯣꯂꯤ ꯑꯁꯥꯡꯕꯤ, ꯍꯋꯥꯏ ꯑꯁꯥꯡꯕꯤ ꯀꯔꯥꯛ, ꯃꯥꯗ꯭ꯔꯩꯗꯤ ꯒꯥꯖꯣꯔ ꯀꯔꯥꯛ, ꯀꯔꯤ ꯀꯔꯤꯅꯣ ꯃꯌꯥꯝꯅꯤꯗ ꯈꯪꯗ꯭ꯔꯦꯗ ꯃꯥꯏꯗꯣ, ꯑꯥꯂꯨ ꯀꯔꯥꯛ, ꯀꯔꯤ ꯀꯔꯤꯅꯣ ꯃꯌꯥꯝ ꯌꯥꯎꯔꯤ꯫ ꯃꯥꯅꯤ, ꯃꯥꯅꯤ, ꯇꯣꯝꯕꯒ ꯆꯥꯎꯕꯒ ꯈꯠꯅꯕꯅꯤ ꯍꯥꯏꯅ ꯍꯥꯏꯕꯁꯦ ꯁꯤ ꯐꯖꯈ꯭ꯔ ꯋꯥꯅꯤ꯫ ꯑꯗꯨ ꯐꯖꯈ꯭ꯔꯕꯅꯤ, ꯇꯣꯝꯕꯒ ꯆꯥꯎꯕꯒ ꯈꯠꯅꯕꯅꯤ ꯍꯥꯏꯕꯁꯦ ꯁꯤꯅꯤ ꯐꯖꯔꯤꯁꯦ꯫ ꯑꯗꯨ ꯅꯍꯥꯟ ꯃꯃꯥꯡꯉꯩꯗꯩ ꯑꯗꯨꯝ ꯂꯥꯎꯊꯣꯔꯛꯀꯅꯤꯝꯅꯥꯕ꯫ ꯁꯤ ꯇꯞꯈ꯭ꯔꯕ ꯃꯥꯅ ꯂꯥꯎꯊꯣꯛꯄꯁꯦ꯫ ꯁꯤꯗꯩꯁꯦ ꯁꯥꯝ ꯇꯧꯅꯔꯝꯂꯦ, ꯍꯦꯛꯇ ꯃꯥꯗ꯭ꯔꯦ ꯍꯥꯏꯔꯦ, ꯑꯩ ꯃꯩꯇꯩꯒ ꯄꯥꯡꯒꯜꯒ ꯐꯨꯅ ꯍꯧꯔꯝꯅꯦ ꯍꯥꯏꯅ꯫ ꯃꯥꯗ꯭ꯔꯦ ꯃꯩꯇꯩꯒꯤꯁꯨ ꯃꯩꯇꯩ ꯍꯧꯈ꯭ꯔꯦ, ꯄꯥꯡꯒꯜꯒꯤꯁꯨ ꯄꯥꯡꯒꯜ ꯍꯧꯈ꯭ꯔꯦ, ꯄ꯭ꯔꯣꯇꯦꯁ ꯇꯧꯕꯅ ꯇꯧꯕ, ꯀꯣꯃꯦꯟ ꯇꯧꯕꯅ ꯇꯧꯕ, ꯄꯣꯁ ꯇꯧꯕꯅ ꯇꯧꯕ, ꯔꯦꯗꯤꯗ ꯂꯩꯔꯣ ꯍꯥꯏꯕꯅ ꯀꯣꯡꯒꯥꯏ ꯑꯃ, ꯈꯨꯠꯂꯥꯏ ꯄꯨꯊꯣꯛꯑꯣ ꯍꯥꯏꯕꯅ ꯀꯣꯡꯒꯥꯏ ꯑꯃ꯫ ꯍꯦꯛꯇ ꯁꯤꯗ ꯇꯣꯝꯕꯒ ꯆꯥꯎꯕꯒ ꯈꯠꯅꯔꯤꯕꯅꯦ ꯍꯥꯏꯔꯗꯤ ꯍꯦꯛꯇ ꯋꯥ ꯂꯣꯏꯔꯕꯗꯣ꯫ ꯑꯗꯨ ꯅꯍꯥꯟꯗꯩ ꯑꯗꯨ ꯇꯧꯒꯅꯤꯝꯅꯥꯕ꯫ ꯑꯁꯤ ꯌꯥꯝꯅ ꯃꯦꯟ ꯃꯔꯨꯅꯥꯕ꯫ ꯑꯗꯨꯗꯩꯗꯤ ꯍꯧꯖꯤꯛ ꯍꯩꯅꯨ ꯇ꯭ꯔꯦꯡ ꯈꯔ ꯆꯪꯂꯛꯂꯦ꯫ ꯑꯣꯟꯊꯣꯛꯅ ꯅꯨꯡꯁꯤꯈꯤꯗ꯭ꯔꯕ ꯃꯤꯑꯣꯏ ꯈꯔ ꯑꯃꯒ ꯊꯣꯛꯂꯛꯇꯅ ꯐꯦꯁꯕꯨꯛꯑꯣ, ꯌꯨꯇꯨꯕꯑꯣ ꯁꯨꯕꯦꯡ ꯍꯦꯛ ꯌꯦꯡꯅꯤꯡꯗꯦ, ꯀꯨꯔꯥꯜ ꯀꯁꯝ ꯆꯥꯗꯅ ꯍꯥꯏꯔꯤ꯫ ꯁꯨꯕꯦꯡ ꯍꯦꯛ ꯌꯦꯡꯅꯤꯡꯗꯦ꯫ ꯑꯩꯕꯨ ꯖꯤꯁ ꯇꯔꯥ ꯃꯌꯥꯝ ꯈꯔ ꯑꯃꯅ ꯌꯦꯡꯅꯤꯡꯗ꯭ꯔꯤꯗꯣ, ꯑꯗꯨꯝ ꯃꯣꯏꯕꯨꯁꯨ ꯌꯦꯡꯅꯤꯡꯈꯤꯗ꯭ꯔꯤꯕꯅꯤ꯫ ꯃꯔꯤꯜ ꯌꯥꯎꯗꯕ, ꯁꯦꯡꯅ ꯍꯥꯏꯕꯗ꯫ ꯑꯗꯨꯅꯤ ꯍꯧꯖꯤꯛ ꯀꯁꯥꯔꯂꯣꯝꯗꯒꯤ ꯖꯤꯔꯤꯔꯣꯝꯗꯒꯤ ꯍꯥꯏꯔꯤꯗꯨ ꯎꯗ꯭ꯔꯣ? ꯃꯔꯣꯜ ꯂꯣꯟꯕꯗꯨꯅ ꯚꯤꯗꯤꯑꯣ ꯚꯥꯏꯔꯦꯜ ꯑꯣꯏꯔꯤꯗꯨ ꯎꯗ꯭ꯔꯣ? ꯅꯈꯣꯏ ꯌꯦꯡꯗ꯭ꯔꯣ? ꯃꯔꯣꯜ ꯂꯣꯟꯕꯅ ꯍꯥꯏꯔꯤꯗꯨ ꯎꯗ꯭ꯔꯣ? ꯕꯪꯒꯥꯂꯤ ꯃꯨꯁꯂꯤꯝ, ꯕꯪꯒꯥꯂꯤ ꯍꯤꯟꯗꯨ, ꯃꯅꯤꯄꯨꯔꯤ ꯄꯥꯉꯜ ꯃꯨꯁꯂꯤꯝ, ꯑꯗꯩꯗꯤ ꯑꯁꯤꯅꯆꯤꯡꯕ ꯍꯧꯖꯤꯛ ꯃꯅꯤꯄꯨꯔꯗ ꯐꯨꯔꯛꯄ, ꯊꯕꯛ ꯁꯨꯕ ꯆꯠꯄꯗ ꯐꯥꯔꯒ ꯃꯗꯩ ꯒꯥꯔꯤ ꯊꯧꯒꯠꯇꯨꯅ ꯄꯨꯕꯗ ꯒꯥꯔꯤꯗꯩ ꯄꯣꯠ ꯃꯨꯜꯕ, ꯃꯗꯩ ꯄꯩꯁꯥ ꯗꯤꯃꯥꯟ ꯇꯧꯕ, ꯑꯁꯤ ꯄꯨꯝꯅꯃꯛꯁꯤ ꯑꯊꯨꯕꯗ ꯑꯁꯥꯝꯒꯤ ꯃꯤꯅꯤꯁꯇꯔ ꯑꯃꯁꯨꯡ ꯃꯅꯤꯄꯨꯔꯒꯤ ꯃꯤꯅꯤꯁꯇꯔꯅ ꯑꯊꯨꯕꯗ ꯁꯤ ꯀꯩꯅꯣꯝ ꯇꯧꯗꯕ ꯇꯥꯔꯒꯗꯤ, ꯑꯊꯨꯕꯗ ꯑꯦꯛꯁꯟ ꯂꯧꯗꯕ ꯇꯥꯔꯒꯗꯤ ꯀꯁꯥꯔꯗꯩ ꯆꯪꯉꯤꯕ ꯒꯥꯔꯤ ꯒꯨꯔꯥ ꯂꯣꯏꯅ ꯊꯤꯡꯖꯤꯜꯂꯅꯤ, ꯑꯃꯐꯥꯎ ꯆꯪꯍꯜꯂꯔꯣꯏ, ꯑꯆꯥꯄꯣꯠ ꯑꯃꯒꯤ ꯑꯝꯇ ꯄꯤꯖꯔꯔꯣꯏ ꯍꯥꯏꯅ ꯚꯥꯏꯔꯦꯜ ꯆꯠꯂꯤꯗꯨ ꯎꯗ꯭ꯔꯣ ꯅꯈꯣꯏ? ꯃꯌꯥꯡꯅꯤ ꯍꯦꯛꯇ ꯇꯧꯈꯤꯗꯧꯔꯤꯕꯅꯤꯅꯦ꯫ ꯁꯤꯗ ꯂꯣꯏꯅꯃꯛ ꯆꯔꯥ ꯁꯤꯠꯇꯧꯔꯤꯕꯅꯤꯅꯦ꯫ ꯆꯤꯡꯂꯣꯝꯗꯁꯨ ꯀꯥꯕ ꯉꯝꯗ꯭ꯔꯦ, ꯆꯤꯡꯂꯣꯝꯗꯅ ꯑꯃꯅ, ꯆꯤꯡꯂꯣꯝꯗꯅ ꯈꯤꯟꯗꯅ ꯉꯥꯏꯈ꯭ꯔꯦ ꯍꯨꯝꯊꯔꯛꯄꯒꯤ꯫ ꯃꯗꯨꯗ ꯁꯣꯝꯗ ꯑꯃꯨꯛꯀ ꯒꯥꯔꯤꯒ ꯆꯪꯁꯤꯜꯂꯗ꯭ꯔꯗꯤ ꯆꯥꯛ ꯂꯩꯕꯥꯛ ꯆꯥꯔꯣ ꯑꯗꯨꯝ꯫ ꯐꯥꯔꯣꯝꯗ ꯉꯥ ꯑꯌꯣꯛꯄꯗꯨꯒ, ꯌꯦꯟ ꯑꯌꯣꯛꯄ, ꯉꯥꯅꯨ ꯑꯌꯣꯛꯄꯗꯨꯒ ꯑꯗꯨꯝ ꯆꯥꯗꯅ ꯂꯩꯔꯣ, ꯀꯌꯥꯅꯤ ꯆꯥꯅꯤ? ꯑꯗꯨꯅꯤ ꯏꯁꯦꯡ ꯁꯦꯡꯕꯤ ꯋꯥꯅꯤ꯫ ꯌꯥꯎꯕꯅꯤ, ꯑꯩꯅ ꯁꯤꯌꯔ ꯈꯔ ꯇꯧꯕꯅꯤ꯫ ꯌꯥꯝ ꯁꯥꯊꯤꯅ ꯑꯗꯨꯏ ꯃꯤꯗꯣ ꯑꯐꯥꯎꯕꯅꯤ, ꯉꯥꯡꯉꯤꯗꯣ ꯑꯐꯥꯎꯕꯅꯤ, ꯈꯪꯉꯤꯕ꯭ꯔꯥꯅꯦ? ꯃꯌꯥꯝꯅ ꯌꯥꯕ ꯃꯤꯅꯤ꯫ ꯀꯩꯅꯣꯝꯂ, ꯁꯦꯀ꯭ꯔꯦꯇꯔꯤꯔ, ꯄ꯭ꯔꯦꯁꯤꯗꯦꯟꯠꯂ ꯀꯩꯅꯣ ꯑꯣꯏꯔꯤꯕꯅꯤ, ꯀꯝꯕ ꯃꯈꯣꯏꯒꯤ ꯒ꯭ꯔꯨꯞ ꯀꯩꯅꯣ ꯑꯐꯥꯎꯕ ꯃꯤꯅꯤ ꯑꯗꯨ ꯉꯥꯡꯉꯤꯗꯣ꯫ ꯄꯨꯔꯥ ꯎꯞꯈꯤꯗꯧꯔꯤꯕꯅꯤ ꯑꯩꯈꯣꯏꯒꯤ ꯀꯩꯅꯣꯝ ꯎꯞꯄꯒꯨꯝꯅ꯫ ꯌꯥꯝ ꯁꯥꯊꯤꯅ ꯃꯈꯣꯏꯗꯤ ꯂꯤꯡꯖꯦꯜ ꯃꯥꯟꯅꯕꯅꯤꯀꯣ꯫ ꯍꯥꯟꯅ ꯍꯥꯏꯕꯤꯒꯦ꯫ ꯇꯨꯡꯗ ꯑꯗꯨꯗꯩ ꯐꯠꯇ ꯅꯨꯡꯗ ꯊꯣꯛꯂꯛꯀꯅꯤꯀꯣ꯫ ꯑꯗꯨꯅ ꯑꯊꯨꯕꯗ ꯃꯥꯅ ꯂꯥꯎꯔꯝꯃꯤꯗꯨ ꯂꯣꯏꯅꯃꯛ ꯄꯛꯇꯅ ꯂꯥꯎꯔꯝꯃꯕꯅꯤ꯫ ꯕꯤꯔꯦꯟ ꯃꯥꯗ꯭ꯔꯩꯗꯤ ꯆꯤꯐ ꯃꯤꯅꯤꯁꯇꯔ ꯍꯥꯏꯈ꯭ꯔ ꯂꯣꯏꯅ꯫ ꯍꯥꯏꯕꯤꯔꯛꯎ꯫ ꯃꯤ ꯑꯃ ꯃꯆꯤꯟ ꯄꯨꯟꯖꯜꯂꯒ ꯂꯪꯊꯣꯛꯂꯝꯕꯗꯨꯗꯤ ꯐꯨꯔꯒ, ꯑꯗꯨꯗꯤ ꯃꯤ ꯐꯥꯅꯗ꯭ꯔꯤꯕ꯭ꯔꯣ ꯍꯧꯖꯤꯛ ꯐꯥꯎꯕ? ꯑꯗꯨꯒꯨꯝꯗꯨꯒꯤ ꯅꯠꯇ꯭ꯔꯣ ꯄ꯭ꯔꯣꯇꯦꯁ ꯇꯧ ꯍꯥꯏꯅ ꯍꯥꯏꯔꯤꯗꯣ? ꯑꯗꯨꯗ ꯃꯤ ꯃꯃꯤꯡ ꯄꯛꯇꯅ ꯁꯥꯒꯩ ꯄꯛꯀꯅꯨ ꯍꯥꯏꯗꯣ꯫ ꯖꯣ ꯑꯐꯥꯕ ꯃꯤꯗꯨ ꯁꯔꯀꯥꯔ ꯂꯩꯔꯤ, ꯄꯨꯂꯤꯁ ꯂꯩꯔꯤ, ꯃꯈꯣꯏꯅ ꯀꯩꯅꯣꯝ ꯄꯤꯖꯅꯤꯗꯅ꯫ ꯑꯗꯨ ꯍꯃꯦꯁꯥ ꯂꯥꯎꯔꯤꯕꯅꯤ꯫ ꯑꯗꯨꯒꯨꯝꯕ ꯃꯤꯗꯨ ꯄꯨꯔꯥ ꯑꯗꯨ ꯁꯃꯥꯖꯇ ꯂꯩꯕꯒꯤ ꯀꯨꯅꯣ ꯃꯈꯣꯏꯒꯤ ꯑꯣꯙꯤꯀꯥꯔ ꯂꯩꯇ꯭ꯔꯕꯅꯤ꯫ ꯂꯥꯜꯂꯝꯒꯦꯔꯥ ꯂꯥꯜꯂꯣꯏꯔꯥ, ꯃꯥꯅ ꯃꯤꯗꯨꯕꯨ ꯁꯤꯔꯅ ꯍꯠꯄꯅꯤꯅꯦ, ꯃꯔꯗꯔ ꯇꯨ ꯑꯦꯇꯦꯝ ꯂꯣꯏꯔꯕꯅꯤꯅꯦ꯫ ꯑꯗꯨꯅ ꯑꯆꯧꯕ ꯀꯦꯁꯅꯤ ꯃꯥꯏ ꯃꯊꯛꯇ ꯑꯣꯏꯒꯗꯧꯔꯤꯁꯦ꯫ ꯑꯍꯃꯗ ꯃꯅꯤꯄꯨꯔ ꯍꯥꯏꯔꯛꯎ, ꯆꯟꯁꯥꯟ ꯁꯍꯥꯅꯤ꯫ ꯑꯍꯃꯗ ꯃꯅꯤꯄꯨꯔ ꯍꯥꯏꯔꯤꯁꯤ ꯀꯅꯥꯅꯣ ꯑꯩ ꯈꯪꯗ꯭ꯔꯦ, ꯏꯇꯥꯎ꯫ ꯃꯥꯅꯤ, ꯃꯥꯅꯤ, ꯀꯩꯅꯣꯝ, ꯏꯔꯥꯡ ꯁꯥꯒꯠꯍꯟꯕꯩ ꯃꯊꯧ ꯇꯥꯗꯦ꯫ ꯉꯁꯥꯏ ꯖꯣ ꯆꯦꯟꯔꯤ ꯃꯤꯗꯣ, ꯆꯦꯟꯔꯤ ꯃꯤꯗꯣ ꯖꯦꯁꯥ ꯑꯣꯏꯒꯦ ꯑꯣꯏꯌꯨ, ꯄꯥꯡꯒꯜ ꯑꯣꯏꯒꯦꯔꯥ, ꯃꯩꯇꯩ ꯑꯣꯏꯒꯦꯔꯥ, ꯀꯨꯀꯤ ꯑꯣꯏꯒꯦꯔꯥ, ꯅꯥꯒꯥ ꯑꯣꯏꯒꯦꯔꯥ, ꯃꯌꯥꯡ ꯑꯣꯏꯒꯦꯔꯥ, ꯖꯣ ꯆꯦꯟꯔꯤ ꯃꯤꯗꯣ ꯑꯗꯨꯕꯨ ꯎꯄꯣꯖꯨꯛꯇꯣ ꯍꯥꯏꯕꯗꯤ ꯃꯇꯤꯛ ꯆꯥꯕ ꯃꯥꯕꯨ ꯆꯩꯔꯥꯛ ꯄꯤꯕ, ꯑꯗꯨꯅꯤ ꯆꯞ ꯃꯥꯟꯅꯅ ꯑꯃꯠꯇ ꯑꯣꯏꯔꯒ ꯑꯗꯨꯅꯤ ꯄꯥꯝꯃꯤꯁꯦ꯫ ꯑꯇꯩ ꯀꯔꯤꯝꯇ ꯁꯤꯗ ꯅꯠꯇꯦ꯫ ꯑꯗꯨ ꯈꯛꯇ ꯆꯩꯔꯥꯛꯇꯣ ꯈꯛꯇ ꯄꯤꯕꯗꯅꯦ ꯑꯗꯨꯝ ꯁꯥꯟꯇꯤ ꯂꯥꯛꯑꯅꯤꯝꯅꯤ꯫ ꯁꯦꯡꯅ ꯍꯥꯏꯕꯗ ꯌꯦꯡꯉꯨ ꯇꯨ ꯆꯩꯔꯥꯛ ꯄꯤꯔꯝꯅꯦ ꯍꯥꯏꯅ꯫ ꯃꯇꯨꯡ ꯃꯅꯥꯎ ꯇꯧꯔꯛꯇꯅꯕ ꯑꯗꯨꯒꯨꯝꯕ ꯑꯐꯕ ꯆꯩꯔꯥꯛ ꯑꯃꯨꯛ ꯄꯤꯍꯧꯕꯗꯨꯅ ꯇꯨꯡꯗ ꯑꯇꯩꯅ ꯇꯧꯒꯦ ꯍꯥꯏꯅ ꯈꯜꯕ ꯇꯥꯔꯒꯁꯨ ꯃꯥ 500ꯔꯛ ꯁꯣꯆꯤꯅꯕ, 1000ꯂꯛ ꯃꯥ ꯁꯣꯆꯤꯅꯕ꯫ ꯏꯁ, ꯑꯩꯅ ꯁꯨꯝ ꯇꯧꯔꯨꯔꯗꯤ ꯑꯩꯕꯨꯁꯨ ꯁꯨꯝ ꯀꯩꯅꯣꯝꯁꯤ ꯑꯣꯏꯅꯤꯔ ꯍꯥꯏꯅ꯫ ꯀꯔꯤꯒꯤꯅꯣ ꯁꯤꯒꯤ ꯃꯐꯝꯁꯤꯗ, ꯑꯩꯈꯣꯏꯅ ꯂꯩꯔꯤꯕ ꯃꯐꯝꯁꯤꯗ ꯀ꯭ꯔꯥꯏꯝ ꯔꯦꯠꯁꯤ ꯋꯥꯠꯂꯤꯁꯤ ꯀꯔꯤꯒꯤꯅꯣ ꯍꯥꯏꯕꯗ ꯁꯤꯗ ꯆꯩꯔꯥꯛꯁꯦ ꯃꯇꯤꯛ ꯆꯥꯅ ꯄꯤꯕ, ꯃꯇꯤꯛ ꯆꯥꯅ ꯄꯤꯕ꯫ ꯃꯤ ꯍꯠꯂꯨꯔꯦ, ꯗꯥꯏꯔꯦꯛ ꯍꯠꯄꯤꯅꯤ꯫ ꯑꯦꯛꯗꯝ ꯁꯔꯤꯌꯠ ꯀꯥꯅꯨꯟꯒꯤ ꯃꯇꯨꯡ ꯏꯟꯅ꯫ ꯍꯨꯔꯥꯜꯂꯨꯔꯦ, ꯃꯄꯨꯟꯁꯤ ꯆꯨꯞꯄ ꯖꯦꯜ, ꯃꯥꯗ꯭ꯔꯦ ꯗꯨꯏ ꯅꯝꯕꯔꯤ ꯑꯩꯈꯣꯏꯒꯤ ꯐꯠꯇ ꯅꯨꯡꯗ ꯑꯩꯈꯣꯏꯒꯤ ꯀꯔꯕꯥꯔ ꯇꯧꯔꯦ, ꯅꯁꯥꯒꯤ ꯀꯔꯕꯥꯔ ꯇꯧꯔꯦ, ꯃꯉꯛ ꯀꯛꯄꯤ꯫ ꯑꯗꯨꯅ ꯁꯤꯗ ꯌꯥꯝ ꯁꯥꯊꯤꯅ ꯃꯤ ꯂꯥꯈ ꯑꯃꯗ ꯃꯤ ꯑꯃ ꯈꯔ ꯊꯣꯛꯂꯛꯏꯕꯅꯤ, ꯀꯔꯣꯔ ꯑꯃꯗ ꯃꯤ ꯑꯃ ꯈꯔ ꯊꯣꯛꯂꯛꯏꯕꯅꯤ꯫ ꯑꯗꯨꯁꯨ ꯑꯩꯈꯣꯏꯔꯣꯝꯒꯤ ꯃꯤ ꯅꯠꯇꯦ ꯊꯣꯛꯂꯛꯏꯁꯦ, ꯄꯥꯀꯤꯁꯇꯥꯟ ꯂꯣꯝꯒꯤ꯫ ꯄꯥꯀꯤꯁꯇꯥꯟ ꯂꯣꯝꯒꯤꯅꯤ ꯁꯤꯗ ꯇꯧꯔꯤꯁꯦ꯫ ꯃꯈꯣꯏꯗꯤ ꯁꯤꯕꯁꯦ ꯈꯔ ꯀꯤꯒꯟꯗꯦ꯫ ꯄꯩꯁꯥꯁꯦ ꯈꯔ ꯐꯪꯅꯤꯡꯉꯤ, ꯃꯈꯣꯏ ꯄꯩꯁꯥꯁꯦ ꯌꯥꯝ ꯊꯨꯅ ꯇꯥꯟꯅꯤꯡꯉꯤ꯫ ꯑꯗꯨꯅ ꯃꯈꯣꯏ ꯃꯤꯇꯅꯤ ꯁꯤꯗ꯫ ꯃꯥꯗ꯭ꯔꯦ ꯉꯔꯥꯡ ꯅꯍꯥꯟꯁꯨ ꯃꯛꯀꯥꯗ ꯃꯤ ꯃꯈꯣꯏ ꯑꯍꯨꯝꯅꯤ꯫ ꯑꯗꯨꯁꯨ ꯀꯤꯂꯣ ꯀꯌꯥꯅꯣꯅꯤ ꯃꯈꯣꯏꯅ ꯐꯥꯈ꯭ꯔꯤꯗꯣ꯫ ꯅꯁꯥꯒꯤ ꯄꯣꯠꯇꯣ ꯑꯗꯨ ꯑꯗꯨꯝ ꯀꯛꯈ꯭ꯔꯝꯅꯤ, ꯂꯣꯒꯦ ꯂꯣꯒꯦ ꯀꯛꯈ꯭ꯔꯝꯅꯤ꯫ ꯀꯛꯄꯒ ꯂꯣꯒꯦꯗ ꯑꯃꯨꯛꯀ ꯐꯣꯠꯂꯤꯕꯅꯤ ꯃꯉꯛꯇꯣ꯫ ꯀꯛꯄꯒ ꯇꯨꯞꯇꯅ ꯆꯣꯡꯊꯣꯛꯈꯤꯕ ꯐꯣꯠꯂꯤꯕꯅꯤ꯫ ꯐꯣꯠꯂꯒ ꯑꯗꯨꯝ ꯄꯨꯁꯤꯜꯂꯒ ꯑꯗꯨꯝ ꯀꯩꯅꯣꯝꯗ ꯆꯜꯂꯒ ꯑꯗꯨꯝ ꯈꯔꯅꯤ ꯊꯝꯂꯒ ꯃꯁꯥꯒꯤ ꯃꯌꯨꯝꯗ ꯌꯧꯍꯟꯕ꯭ꯔꯥ ꯐꯨꯝꯈꯤꯕ꯭ꯔꯥ ꯀꯝ ꯇꯧꯕꯅꯣ ꯑꯗꯨꯝ ꯇꯧꯈ꯭ꯔꯝꯅꯤ꯫ ꯂꯥꯛꯂꯣꯏꯅꯦ, ꯀꯂꯝ ꯆꯁꯃꯥ ꯂꯥꯛꯂꯣꯏꯅꯦ꯫ ꯃꯥꯅ ꯍꯥꯏꯔꯗꯨ ꯅꯪ ꯕꯨꯖꯤꯗ꯭ꯔꯦꯅꯦ꯫ ꯃꯥꯅ ꯍꯥꯏꯔꯗꯨ ꯃꯥꯅꯅꯦ ꯂꯥꯛꯑꯒ ꯅꯪꯕꯨ ꯐꯨꯔꯒ ꯍꯥꯏꯔꯤꯕ ꯅꯠꯇꯦ꯫ ꯃꯈꯣꯏꯅ ꯁ꯭ꯇꯦꯠꯃꯦꯟ ꯄꯤꯔꯤꯗꯣ, ꯃꯅꯤꯄꯨꯔꯗ ꯍꯧꯖꯤꯛ ꯏꯔꯥꯡ ꯊꯣꯛꯏꯕ ꯑꯃ ꯑꯃ ꯇꯧꯔꯤꯁꯦ, ꯁꯤ ꯑꯊꯨꯕꯗ ꯁꯔꯀꯥꯔꯅ ꯌꯦꯡꯁꯤꯟꯕꯤꯔꯒ ꯁꯤ ꯁꯥꯟꯇꯤ ꯄꯨꯕꯤꯔꯛꯑꯣ ꯍꯥꯏꯔꯤꯕꯅꯤ꯫ ꯅꯠꯇꯕ ꯇꯥꯔꯒꯗꯤ ꯆꯥꯎꯅ ꯄ꯭ꯔꯣꯇꯦꯁ ꯇꯧꯗꯅ ꯂꯝꯕꯤ ꯂꯇꯥꯡ ꯊꯤꯡꯖꯤꯜꯒꯅꯤ, ꯒꯥꯔꯤ ꯒꯨꯔꯥ ꯆꯪꯍꯜꯂꯣꯏ ꯍꯥꯏꯔꯤꯕꯅꯤ ꯃꯥꯅ ꯍꯥꯏꯔꯤꯗꯣ꯫ ꯋꯥꯗꯨ ꯈꯖꯤꯛꯇꯪ ꯅꯪꯁꯨ ꯕꯨꯖꯤꯎ, ꯈꯪꯉꯤꯕ꯭ꯔꯥꯅꯦ? ꯀꯔꯣꯝꯗꯩꯅꯣ ꯄꯨꯁꯤꯜꯂꯛꯑꯒ ꯆꯥꯗꯧꯔꯤꯁꯦ? ꯃꯥꯏꯀꯩ ꯑꯃꯗ ꯏꯇꯩ ꯄꯨꯁꯤꯜꯂꯛꯑꯒ ꯃꯅꯤꯄꯨꯔ ꯁꯨꯛ ꯆꯥꯎꯕꯗꯣ ꯃꯕꯨꯛ ꯊꯜꯕ ꯌꯥꯕ ꯍꯟꯗꯦ꯫ ꯀꯁꯥꯔ ꯂꯣꯝꯗꯩ, ꯖꯤꯔꯤꯕꯥꯝ ꯂꯣꯝꯗꯩ ꯒꯥꯔꯤ ꯒꯨꯔꯥ ꯆꯪꯂꯛꯇ꯭ꯔꯒꯅ, ꯑꯆꯥꯄꯣꯠ ꯆꯪꯂꯛꯇ꯭ꯔꯒꯅꯦ ꯌꯥꯕ ꯍꯟꯗꯦ꯫ ꯑꯗꯨꯗ ꯄꯣꯠ ꯑꯗꯨꯗ ꯍꯧꯖꯤꯛ ꯋꯥꯔꯤꯝꯅ ꯍꯥꯏꯔꯤꯕ ꯊꯥꯎ ꯂꯤꯇꯔ ꯑꯃꯗ ꯂꯨꯄꯥ 100 ꯄꯤꯔꯝꯕꯗꯣ ꯂꯝꯕꯤ ꯍꯥꯏꯗꯛ ꯊꯤꯡꯕꯗ ꯂꯨꯄꯥ 300 ꯌꯧꯈꯤꯗꯧꯔꯤꯕꯅꯤ꯫ ꯀꯅꯥꯅ ꯂꯩꯅꯤ? ꯅꯨꯃꯤꯠ ꯆꯨꯞ ꯁꯨꯔꯒ ꯆꯥꯔꯤꯕ ꯉꯥꯛꯇꯅꯤ ꯑꯗꯨꯗ꯫ ꯁꯦꯡꯅ ꯍꯥꯏꯕꯗ ꯄꯩꯁꯥ ꯄꯥꯏꯕ ꯏꯅꯥꯛ ꯈꯨꯜꯃꯩꯗꯨꯗꯤ ꯆꯥꯔꯅꯥꯕ꯫ ꯑꯃ ꯑꯃ ꯆꯥꯀ꯭ꯔꯤ ꯇꯧꯃꯩꯗꯨꯗꯤ, ꯑꯇꯣꯞꯃꯩꯗꯨꯅ ꯀꯝ ꯇꯧꯅꯤ? ꯅꯣꯡꯃꯒꯤ ꯁꯨꯔꯒ ꯆꯥꯕꯗꯨꯅ ꯀꯝ ꯇꯧꯅꯤ? ꯂꯩꯕꯥꯛ ꯆꯥꯅꯤꯔꯥ? ꯋꯥꯗꯣ ꯕꯨꯖꯤꯅꯧ, ꯑꯗꯨꯒꯤꯅꯤ ꯁꯥꯟꯇꯤ ꯍꯥꯏꯔꯤꯗꯣ꯫ ꯑꯗꯨꯒꯤꯅꯤ ꯈꯠꯅ ꯆꯩꯅꯕ ꯐꯠꯇꯦ, ꯁꯥꯟꯇꯤ ꯑꯊꯨꯕꯗ ꯄꯨꯔꯛꯄ ꯍꯥꯏꯔꯤꯗꯣ ꯑꯗꯨꯒꯤꯅꯤ꯫ ꯌꯥꯔꯤꯃꯈꯩ ꯃꯌꯥꯝ ꯚꯤꯗꯤꯑꯣꯁꯤ ꯁꯤꯌꯔ ꯇꯧꯁꯤꯜꯂꯨ, ꯃꯌꯥꯝ ꯈꯪꯅꯕ꯫ ꯗꯛ ꯗꯛ ꯂꯥꯎꯃꯩ ꯁꯤꯌꯔꯗꯨ ꯀꯥꯞꯆꯔꯛꯈꯣ ꯀꯔꯣꯝ ꯀꯔꯣꯝꯗꯅꯣ꯫ ꯑꯗꯨ ꯂꯣꯏꯅ ꯂꯩꯔꯝꯅꯤ ꯐꯦꯁꯕꯨꯛꯇ ꯑꯃ ꯑꯃꯗ ꯃꯥꯒꯤ ꯁ꯭ꯇꯦꯠꯃꯦꯟꯗꯣ꯫ ꯉꯔꯥꯡꯁꯨ ꯖꯤꯔꯤꯔꯣꯝꯒꯤ ꯄꯥꯡꯒꯜ ꯑꯃꯁꯨꯡ ꯃꯈꯣꯏ ꯄꯨꯟꯅ ꯑꯗꯨꯗꯁꯨ ꯁ꯭ꯇꯦꯠꯃꯦꯟ ꯃꯆꯥ ꯑꯃ ꯄꯤꯕꯅꯤ꯫ ꯑꯊꯨꯕꯗ ꯁꯥꯟꯇꯤ ꯃꯥꯗ꯭ꯔꯩꯗꯤ ꯐꯥꯔꯤꯕ ꯃꯤ ꯃꯈꯩꯗꯨ ꯆꯩꯔꯥꯛ ꯄꯤꯕ ꯃꯥꯗ꯭ꯔꯩ ꯅꯍꯤꯒꯤꯅꯕꯨ ꯃꯌꯥꯡꯁꯨ ꯌꯥꯎꯁꯤꯜꯂꯛꯂꯦ꯫ ꯃꯌꯥꯡꯒꯤꯁꯨ ꯅꯍꯥꯟꯗꯩ ꯅꯨꯡꯉꯥꯏꯇꯗꯅ ꯂꯩꯔꯤꯕꯅ ꯃꯔꯣꯜ ꯂꯣꯟꯕ ꯑꯩꯈꯣꯏꯒꯤ ꯕꯪꯒꯥꯂꯤ ꯃꯨꯁꯂꯤꯝ ꯑꯃꯁꯨꯡ ꯍꯤꯟꯗꯨ ꯃꯈꯩꯁꯨ ꯅꯨꯡꯉꯥꯏꯇꯗꯅ ꯂꯩꯔꯤꯕꯅꯦꯕ꯫ ꯃꯈꯣꯏ ꯃꯊꯛꯇ ꯅꯍꯥꯟ ꯐꯨꯔꯛ ꯈꯣꯠꯂꯛꯇꯅ ꯈꯔ ꯇꯧꯈꯤꯕ ꯈꯔ ꯂꯩ ꯃꯥꯜꯂꯦ꯫ ꯑꯗꯨꯗꯩꯗꯤ ꯒꯥꯔꯤ ꯒꯨꯔꯥꯗꯁꯨ ꯂꯨꯠ ꯃꯥꯔ ꯌꯥꯝ ꯇꯧ ꯃꯥꯜꯂꯦ ꯂꯝꯕꯤ ꯂꯇꯥꯡ ꯆꯠꯄꯁꯤꯗ꯫ ꯀꯅꯥꯅꯕꯨ ꯇꯧꯔꯤꯕꯅꯣ ꯑꯗꯨꯗꯤ ꯈꯪꯗꯦ ꯁꯦꯡꯅ ꯍꯥꯏꯕꯗ꯫ ꯑꯗꯨ ꯁꯤ ꯄꯨꯝꯅꯃꯛꯁꯤ ꯌꯦꯡꯁꯤꯜꯂꯨ ꯈꯣꯠꯆꯜꯂꯨ ꯍꯥꯏꯅ ꯃꯈꯣꯏꯅ ꯁꯔꯀꯥꯔꯗ ꯅꯥꯕ ꯑꯄꯤꯜ ꯇꯧꯈ꯭ꯔꯤꯗꯣ꯫ ꯇꯥꯈꯤꯗꯧꯔꯤꯕꯅꯤ, ꯃꯈꯣꯏꯅ ꯍꯧꯔꯛꯑꯗꯤ ꯇꯥꯕ ꯂꯥꯛꯈꯤꯗꯧꯔꯤꯕꯅꯤ꯫ ꯃꯈꯣꯏꯅ ꯍꯧꯔꯛꯑꯗꯤꯅꯦ ꯇꯥꯕ ꯂꯥꯛꯈꯤꯗꯧꯔꯤꯕꯅꯤ, ꯁꯔꯀꯥꯔꯁꯨ ꯂꯣꯏꯅꯃꯛꯁꯨ ꯇꯥꯕ ꯂꯥꯛꯈꯤꯗꯧꯔꯤꯕꯅꯤ꯫ ꯃꯈꯣꯏꯅ ꯌꯥꯝꯅ ꯍꯦꯜꯂꯤ꯫ ꯃꯅꯤꯄꯨꯔꯗ ꯂꯩꯔꯤꯕ ꯃꯩꯇꯩ ꯑꯃꯁꯨꯡ ꯄꯥꯉꯜ ꯄꯨꯟꯁꯤꯜꯂꯒ, ꯀꯁꯥꯔꯗ ꯂꯩꯔꯤꯕ ꯃꯩꯇꯩ ꯑꯃꯁꯨꯡ ꯄꯥꯉꯜ ꯄꯨꯟꯁꯤꯜꯂꯒ, ꯃꯤꯁꯤ ꯃꯤꯁꯤꯡ ꯌꯦꯟꯊꯣꯛꯄꯗ ꯃꯈꯣꯏꯅ ꯌꯥꯝ ꯁꯥꯊꯤꯅ ꯍꯦꯜꯂꯤ꯫ ꯃꯈꯣꯏꯒꯤ ꯁꯨꯝ ꯌꯥꯊꯤꯟ ꯆꯩꯁꯨ ꯑꯣꯏꯗꯦ ꯍꯥꯏꯕ ꯖꯥꯠꯇꯨꯅꯤ꯫ ꯈꯪꯉꯤꯕ꯭ꯔꯥꯅꯦ? ꯌꯥꯝ ꯁꯥꯊꯤꯅ ꯂꯩꯈ꯭ꯔꯕ ꯖꯥꯠꯅꯤ꯫ ꯀꯁꯥꯔꯗꯁꯨ ꯃꯔꯣꯜ ꯂꯣꯟꯕ ꯃꯨꯁꯂꯤꯝ ꯑꯗꯨꯗꯩꯗꯤ ꯍꯤꯟꯗꯨ ꯌꯥꯝ ꯁꯥꯊꯤꯅ ꯂꯩ, ꯌꯥꯝ ꯁꯥꯊꯤꯅ ꯂꯩ꯫ ꯑꯁ, ꯃꯅꯨꯡ ꯍꯥꯏꯗ ꯃꯈꯣꯏꯇꯅꯤ꯫ ꯂꯝ ꯍꯦꯜꯂꯨꯈ꯭ꯔ ꯌꯥꯝ ꯅꯠꯇꯦ꯫ ꯇꯥꯟꯅꯔꯒ ꯑꯩꯈꯣꯏꯕꯨ ꯁꯦꯠꯈꯤꯅꯤ, ꯁꯦꯡꯅ ꯍꯥꯏꯕꯗ꯫ ꯑꯗꯨꯅꯤ, ꯃꯗꯨ ꯈꯛꯇꯅꯤꯗ ꯑꯩꯅ ꯑꯗꯨ ꯒ꯭ꯌꯥꯟ ꯇꯥꯕꯤꯅꯕ ꯍꯥꯏꯅ ꯃꯌꯥꯝꯗ ꯑꯗꯨꯝ ꯍꯥꯏꯖꯔꯤꯕꯅꯤꯗ꯫ ꯀꯔꯤꯝꯇ ꯁꯤꯗ ꯑꯩ ꯀꯩꯅꯣꯝ ꯈꯔ ꯁꯥꯒꯠꯍꯜꯂꯣꯏ ꯃꯊꯧ ꯇꯥꯗꯦ꯫ ꯃꯌꯥꯝꯒꯤ ꯊꯦꯀꯥꯁꯨ ꯂꯧꯗꯨꯅ ꯂꯩꯔꯤꯕ ꯅꯠꯇꯦ꯫ ꯊꯦꯀꯥꯁꯦ ꯂꯧꯕ ꯀꯥꯡꯕꯨ ꯑꯃ ꯂꯩ, ꯃꯈꯣꯏꯅ ꯃꯔꯥꯏꯅ ꯇꯧꯖꯅꯤ꯫ ꯊꯦꯀꯥ ꯂꯧꯕ ꯀꯥꯡꯕꯨ ꯑꯃꯈꯛꯅ ꯅꯣꯡꯉꯥꯜꯂꯒ "I am sorry" ꯍꯥꯏꯅ ꯍꯥꯏꯔꯛꯄ ꯖꯥꯠ ꯈꯔ ꯂꯩ, ꯃꯈꯣꯏꯅ ꯃꯔꯥꯏꯅ ꯇꯧꯖꯅꯤ꯫ ꯁꯦꯡꯅ ꯍꯥꯏꯕꯗ꯫ ꯑꯗ꯭ꯔ ꯍꯧꯖꯤꯛꯁꯨ ꯇꯧꯔꯤ꯫ ꯀꯝ ꯃꯇꯝꯒꯤ ꯑꯣꯗꯤꯑꯣꯅꯣ ꯚꯥꯏꯔꯦꯜ ꯈꯔ ꯆꯠꯇꯅ꯫ ꯑꯗ꯭ꯔ ꯌꯥꯝ ꯅꯨꯡꯉꯥꯏꯇꯕ ꯑꯃꯒ, ꯁꯤ ꯏꯝꯄꯣꯔꯇꯦꯟ ꯑꯣꯏꯕ ꯄꯣꯠꯅꯤ꯫ ꯁꯤ ꯑꯩ ꯌꯥꯝ ꯁꯥꯊꯤ ꯅꯨꯡꯉꯥꯏꯇꯦ ꯁꯤ ꯋꯥꯐꯝꯁꯦ꯫ ꯖꯦꯁꯥ ꯅꯨꯄꯤ ꯑꯃ ꯂꯥꯜꯂꯨꯔꯦ, ꯖꯦꯁꯥ ꯃꯤꯑꯣꯏ ꯑꯃ ꯂꯥꯜꯂꯨꯔꯦ, ꯍꯦꯛꯇ ꯐꯦꯁꯕꯨꯛ ꯃꯥꯗ꯭ꯔꯩꯗꯤ ꯍꯦꯛꯇ ꯌꯨꯇꯨꯕꯇ ꯍꯦꯛꯇ ꯚꯤꯗꯤꯑꯣ ꯊꯥꯒꯠꯄꯤꯔꯛꯏꯁꯦ, ꯃꯁꯤ ꯀꯔꯤ ꯃꯔꯝꯒꯤꯅꯣ ꯑꯩ ꯑꯃꯨꯛꯇꯪ ꯈꯪꯅꯤꯡꯉꯤ ꯃꯌꯥꯝꯗ꯫ ꯁꯤ ꯑꯩꯈꯣꯏ ꯄꯥꯉꯜ ꯑꯣꯏꯒꯦꯔꯥ, ꯃꯩꯇꯩ ꯑꯣꯏꯒꯦꯔꯥ, ꯑꯣꯟꯊꯣꯛꯅ ꯅꯨꯡꯉꯥꯏꯈꯤꯗ꯭ꯔꯕ ꯋꯥꯐꯝꯅꯤ ꯁꯤ꯫ ꯑꯩ ꯃꯁꯤꯒꯤꯁꯤ ꯃꯨꯜ ꯃꯔꯨ ꯑꯣꯏꯕ ꯋꯥ, ꯉꯁꯥꯏꯗꯩ ꯃꯁꯤꯒꯤꯁꯤ ꯀꯣꯛꯇ ꯍꯥꯏꯒꯠꯂꯛꯇ꯭ꯔꯤꯕꯅꯤ, ꯍꯧꯖꯤꯛꯇ ꯍꯥꯏꯒꯠꯂꯛꯂꯦ꯫ ꯁꯤ ꯃꯌꯥꯝꯅ ꯀꯔꯤꯅꯦ ꯍꯥꯏꯅ ꯇꯧꯕꯤꯔꯨꯅꯣ ꯈꯪꯗꯦ꯫ ꯃꯌꯥꯝꯗ ꯑꯗꯨꯒꯨꯝꯕ ꯐꯣꯡꯗꯣꯛꯄꯤꯔꯤꯗꯣ, ꯅꯨꯄꯤ ꯑꯃꯒꯤꯁꯨ ꯍꯧꯖꯤꯛ ꯌꯥꯝ ꯁꯥꯊꯤꯅ ꯚꯤꯗꯤꯑꯣ, ꯐꯂꯥꯅꯥꯒ ꯂꯩꯅꯔꯝꯃꯦ, ꯑꯗꯨꯒ ꯂꯩꯅꯔꯝꯃꯦꯅ ꯇꯨꯃꯤꯟꯅ ꯄꯔꯗꯥ ꯑꯃꯒꯤ ꯃꯅꯨꯡꯗ ꯋꯥꯔꯛꯄꯤꯌꯨꯗꯅ, ꯐꯖꯅ ꯋꯥꯔꯛꯄꯤꯌꯨ꯫ ꯌꯥꯔꯒꯗꯤ ꯂꯣꯏꯁꯤꯟꯕꯤꯈꯣ꯫ ꯁꯦꯡꯅ ꯍꯥꯏꯕꯗ, ꯑꯗꯨ ꯑꯃꯨꯛꯀ ꯍꯧꯖꯤꯛ ꯅꯪꯅ ꯚꯤꯗꯤꯑꯣꯗꯨ ꯊꯥꯗꯣꯔꯛꯂꯅꯤ, ꯌꯨꯇꯨꯕꯂꯣ, ꯐꯦꯁꯕꯨꯛꯂꯣ, ꯑꯗꯨꯗꯩꯗꯤ ꯃꯤꯗꯨꯅ ꯐꯅꯤꯕ ꯂꯩꯔꯝꯃꯁꯨ ꯑꯥꯔꯣ ꯍꯦꯟꯅ ꯐꯠꯂꯔꯣꯏ ꯍꯥꯏꯕ꯫ ꯑꯩꯗꯤ ꯕꯗꯅꯥꯝ ꯑꯣꯏꯔꯤꯕꯩ ꯑꯣꯏꯔꯤꯕꯅꯤ, ꯑꯩꯗꯤ ꯑꯥꯔꯣꯁꯨ ꯑꯣꯏꯁꯤꯜꯂꯒꯦ ꯍꯥꯏꯅ ꯈꯜꯂꯅꯤ ꯋꯥꯈꯜꯗꯣ꯫ ꯑꯗꯨꯒꯨꯝꯗꯨ ꯇꯧꯕꯤꯒꯅꯨ꯫ ꯑꯗꯨ ꯊꯤꯡꯕꯤꯌꯨ ꯍꯥꯏꯕ꯫ ꯑꯁꯦꯡꯕꯗ ꯌꯥꯝ ꯅꯨꯡꯉꯥꯏꯇꯦ꯫ ꯌꯦꯡꯕꯗꯅꯦ, ꯅꯨꯄꯤ ꯅꯍꯥꯗ ꯈꯨꯠ ꯁꯥ ꯊꯥꯕ ꯍꯥꯏꯕꯁꯦ, ꯃꯥꯏ ꯑꯣꯛꯆꯗꯕꯗꯨ ꯋꯥꯔꯛꯄꯤꯔꯣ ꯐꯖꯅ ꯀꯩꯅꯣꯝ ꯑꯝꯗ꯫ ꯑꯗꯨ ꯅꯠꯇꯕꯤꯗ, ꯑꯗꯨ ꯅꯠꯇꯕꯤꯗ ꯀꯩꯅꯣꯝ ꯇꯧꯗꯅ ꯋꯥꯔꯛꯇꯅ ꯑꯃꯨꯛꯀ ꯐꯦꯁꯕꯨꯛꯇ ꯃꯥꯗ꯭ꯔꯩꯗꯤ ꯑꯃ ꯑꯃꯗ ꯅꯨꯄꯤ ꯅꯍꯥꯒꯤ ꯃꯥꯗ꯭ꯔꯩ ꯖꯦꯁꯥ ꯍꯨꯔꯥꯟꯕ ꯐꯥꯔꯁꯨ ꯀꯩꯅꯣꯝ ꯇꯧꯔꯁꯨ ꯗꯥꯏꯔꯦꯛ ꯍꯦꯛꯇ ꯊꯥꯡꯒꯠꯂꯛꯂꯦ ꯌꯨꯇꯨꯕꯂꯣ ꯐꯦꯁꯕꯨꯛꯂꯣ꯫ ꯃꯥꯗ꯭ꯔꯩꯗꯤ ꯍꯨꯔꯥꯟꯕꯗꯨ ꯐꯥꯔ ꯈꯖꯤꯛꯇꯪ ꯏꯀꯥꯏꯗꯅ ꯇꯣꯛꯀꯅꯤꯗꯨꯁꯨ ꯗꯨꯔ ꯑꯩꯗꯤ ꯍꯨꯔꯥꯜꯂꯤꯕꯩ ꯍꯨꯔꯥꯜꯂꯤꯕꯅꯤ ꯑꯃꯨꯛꯀ ꯍꯨꯔꯥꯜꯒꯦ ꯍꯥꯏꯅ ꯉꯁꯥꯏ ꯃꯤꯗꯣ ꯈꯔ ꯆꯨꯝꯂꯛꯀꯅꯤꯕꯗꯣ ꯑꯗꯨꯁꯨ ꯆꯨꯝꯂꯛꯑꯔꯣꯏ ꯍꯥꯏꯕ꯫ ꯑꯗꯨꯁꯨ ꯆꯨꯝꯂꯛꯑꯔꯣꯏ ꯍꯥꯏꯕ, ꯂꯣꯏꯅ ꯐꯩꯔꯦꯡꯅꯔꯛꯑꯅꯤ ꯍꯥꯏꯕ꯫ ꯑꯁꯤ ꯇꯧꯕꯤꯒꯅꯨ ꯍꯥꯏꯕ, ꯌꯥꯝ ꯅꯨꯡꯉꯥꯏꯇꯕ꯫ ꯌꯥꯝ ꯁꯥꯊꯤꯅ ꯅꯨꯡꯉꯥꯏꯇꯦ꯫ ꯖꯦꯁꯥ ꯑꯣꯏꯔꯁꯨ, ꯄꯥꯉꯜ ꯑꯣꯏꯒꯦꯔꯥ, ꯃꯩꯇꯩ ꯑꯣꯏꯒꯦꯔꯥ, ꯃꯌꯥꯡ ꯑꯣꯏꯒꯦꯔꯥ, ꯅꯥꯒꯥ ꯑꯣꯏꯒꯦꯔꯥ, ꯍꯦꯛꯇ ꯐꯦꯁꯕꯨꯛꯇ ꯗ꯭ꯔꯪ ꯗ꯭ꯔꯪ ꯂꯥꯎꯅ ꯆꯥꯏꯊꯣꯔꯛꯄꯁꯦ, ꯑꯐꯕꯒꯤ ꯂꯝꯕꯤꯗꯗꯤ ꯆꯥꯏꯊꯣꯔꯛꯂꯣꯏꯕ꯫ ꯑꯇꯣꯞ ꯑꯇꯣꯞꯄ ꯍꯨꯔꯥꯟꯕ ꯐꯥꯔꯦꯒ, ꯑꯗꯨ ꯇꯧꯔꯝꯃꯦꯒ ꯍꯥꯏꯅ ꯍꯦꯛꯇ ꯊꯥꯡꯒꯠꯂꯛꯄꯅ ꯍꯥꯜꯈ꯭ꯔꯦ꯫ ꯃꯅꯨꯡꯗ ꯇꯨꯃꯤꯟꯅ ꯂꯣꯏꯁꯤꯟꯕ ꯌꯥꯔꯤ ꯄꯣꯠꯇꯣ꯫ ꯑꯦꯁ, ꯑꯔꯕꯁꯤꯗꯤ ꯌꯥꯝ ꯁꯥꯊꯤꯅ ꯅꯨꯡꯉꯥꯏꯔꯤꯗ, ꯌꯥꯝ ꯁꯥꯊꯤꯅ ꯅꯨꯡꯉꯥꯏꯕ ꯍꯥꯏꯕꯗꯨ ꯑꯜꯂꯥꯅ ꯄꯨꯔꯥ ꯅꯨꯡꯉꯥꯏꯍꯜꯂꯤꯕꯅꯤ꯫ ꯑꯜꯂꯥꯒꯤ ꯄꯨꯔꯥ ꯑꯔꯕꯇ ꯍꯥꯏꯕꯨ ꯍꯧꯖꯤꯛ ꯍꯖ ꯋꯥꯂꯥ ꯃꯈꯩꯁꯦ, ꯁꯤꯒꯤꯁꯨ ꯅꯨꯡꯉꯥꯏꯕ ꯄꯥꯎ ꯑꯃ ꯂꯥꯛꯂꯦ꯫ ꯍꯖ ꯋꯥꯂꯥ ꯃꯈꯩꯁꯦ ꯍꯖ ꯂꯥꯡ ꯂꯣꯏꯔꯒ ꯍꯥꯟꯅꯗꯤ ꯃꯍꯥꯛꯀꯤ ꯕꯦꯒꯦꯖ ꯑꯃ ꯃꯁꯤ ꯃꯁꯥꯅ ꯏꯟꯗꯅ ꯑꯣꯟꯊꯣꯛꯅ ꯑꯍꯜ ꯂꯃꯟꯗꯨ ꯂꯥꯛꯏꯕ ꯑꯍꯜ ꯂꯃꯟ ꯃꯌꯥꯝ ꯑꯃ ꯌꯥꯎꯔꯤ꯫ ꯁꯤꯗ ꯎꯃꯔ ꯌꯥꯝꯅ ꯆꯍꯤ ꯑꯌꯥꯝꯕꯗꯗꯤ ꯍꯖꯁꯤ ꯑꯩꯒꯤ ꯍꯤꯁꯥꯞꯇꯗꯤ ꯄꯥꯈꯪ ꯑꯣꯏꯔꯤꯉꯩꯗ ꯍꯖꯁꯦ ꯇꯧꯊꯣꯛꯀꯅꯤꯕꯅꯤ, ꯄꯥꯡꯒꯜ ꯐꯔꯤꯉꯩꯗ꯫ ꯑꯍꯜ ꯑꯣꯏꯗꯅ ꯍꯖ ꯇꯧꯔꯤ ꯃꯈꯩ ꯌꯥꯏꯍꯦ꯫ ꯑꯩ ꯋꯥꯈꯜꯗ ꯑꯣꯟꯊꯣꯛꯅ ꯅꯨꯡꯉꯥꯏꯇꯕ ꯃꯈꯣꯏ ꯇꯧꯈ꯭ꯔꯕꯅꯤ ꯍꯖꯁꯦ꯫ ꯃꯌꯥꯝꯅ ꯁꯤ ꯈꯪꯕꯤꯗꯕꯒꯤꯅꯤꯀꯣ꯫ ꯑꯩꯈꯣꯏꯅ ꯁꯤꯗ ꯂꯩꯕꯅꯤꯅ ꯈꯪꯉꯤ꯫ ꯀꯔꯤ ꯍꯥꯏꯗꯤ ꯀꯕꯥ ꯁꯔꯤꯐ ꯍꯥꯏꯔꯤꯕ ꯍꯥꯏ ꯃꯈꯣꯏ ꯎꯈꯤꯗ꯭ꯔꯕꯅꯤ꯫ ꯂꯥꯞꯅ ꯅꯥꯕ ꯎꯈ꯭ꯔꯤꯁꯦ, ꯃꯤꯇꯔ ꯀꯝ ꯁꯦ ꯀꯝ 300 400 ꯃꯤꯇꯔ ꯑꯗꯨꯒꯨꯝꯕꯗꯩꯅ ꯃꯥꯅ ꯀꯕꯥ ꯁꯔꯤꯐꯁꯦ ꯎꯔꯤꯁꯦ꯫ ꯅꯛꯅ ꯎꯕ ꯐꯪꯕ ꯅꯠꯇꯦ, ꯆꯪꯕ ꯅꯝꯕ ꯅꯠꯇꯦ꯫ ꯑꯗꯨ ꯌꯥꯝꯕ ꯃꯤꯆꯤꯜ ꯃꯤꯂꯥꯛꯇꯨꯅ ꯃꯤ ꯂꯥꯛ ꯂꯥꯛ ꯀꯔꯣꯔ ꯀꯔꯣꯔ ꯆꯤꯡꯉꯤꯕꯅꯤ, ꯇꯋꯥꯐ ꯇꯧꯔꯤꯕꯅꯤ꯫ ꯑꯗꯨꯅ ꯂꯥꯞꯅ ꯅꯥꯕ ꯃꯥꯅ ꯎꯔꯤꯁꯦ꯫ ꯑꯗꯨ ꯈꯖꯤꯛꯇꯪ ꯄꯥꯡꯒꯜꯗꯨ ꯀꯜꯕ ꯇꯥꯔꯒꯗꯤ ꯏꯟꯅ ꯈꯣꯠꯅꯗꯅ ꯑꯃ ꯃꯅꯨꯡ ꯌꯧꯅ ꯆꯪꯕ ꯌꯥꯅꯕ, ꯃꯅꯨꯡ ꯌꯧꯅ ꯆꯪꯁꯤꯜꯂꯒ ꯃꯥ ꯀꯕꯥ ꯀꯔꯥꯛꯇꯨ ꯃꯥ ꯁꯣꯛꯂꯦ ꯈꯣꯠꯂꯦꯒ ꯈꯪꯉꯤꯕ꯭ꯔꯥꯅꯦ? ꯃꯥ ꯆꯠꯈꯤꯕ ꯌꯥꯅꯤ ꯍꯥꯏꯕ꯫ ꯑꯗꯨꯃ ꯂꯩꯔꯦ, ꯑꯗꯨ ꯑꯦꯛ ꯅꯝꯕꯔ꯫ ꯄꯥꯈꯪ ꯑꯣꯏꯔꯤꯉꯩꯗ ꯇꯧꯅꯕ ꯍꯣꯠꯅꯧ, ꯍꯖ ꯂꯥꯡꯁꯦ꯫ ꯎꯝꯔꯥꯗꯨꯗꯤ ꯖꯁꯥ ꯃꯇꯝꯗꯁꯨ ꯇꯧꯕ ꯌꯥꯏ, ꯎꯝꯔꯥꯗꯨꯗꯤ ꯀꯣꯝꯃꯤ, ꯈꯪꯉꯤꯕ꯭ꯔꯥꯅꯦ? ꯍꯖꯁꯤꯗꯤ ꯌꯥꯝ ꯁꯥꯊꯤꯅ ꯆꯤꯜꯂꯤ꯫ ꯃꯥꯗ꯭ꯔꯩꯗꯤ 2 ꯅꯝꯕꯔꯅꯕꯨ ꯍꯥꯟꯅꯅꯕꯨ ꯑꯍꯜ ꯂꯃꯟꯁꯤꯅ ꯃꯁꯥ ꯃꯁꯥꯒꯤ ꯂꯒꯦꯖꯁꯤ ꯃꯁꯨ ꯃꯆꯥꯒꯤ ꯑꯃ ꯑꯃꯒꯤ, ꯃꯆꯥ ꯃꯁꯨ ꯃꯈꯩꯒꯤ ꯄꯣꯠ ꯆꯩꯁꯤ ꯂꯩꯔꯒ ꯑꯣꯟꯊꯣꯛꯅ ꯋꯥꯅ ꯏꯟꯗꯨꯅ ꯄꯨꯔꯒ ꯑꯃꯨꯛꯀ ꯒꯥꯔꯤꯗ ꯍꯥꯞꯀꯠꯂꯦ, ꯒꯥꯔꯤꯗ ꯑꯃꯨꯛꯀ ꯂꯧꯊ꯭ꯔꯦꯒ ꯑꯃꯨꯛꯀ ꯏꯜꯂꯦꯒ ꯑꯃꯨꯛꯀ ꯐ꯭ꯂꯥꯏꯠꯇ ꯄꯨꯁꯤꯜꯂꯤꯕꯅꯣ꯫ ꯑꯗꯨ ꯇꯧꯗ꯭ꯔꯦ ꯍꯧꯖꯤꯛ꯫ ꯑꯅꯧꯕ ꯔꯨꯜ ꯑꯃ ꯊꯣꯛꯂꯦ꯫ ꯖꯦꯁꯥ ꯐ꯭ꯂꯥꯏꯠ, ꯑꯦꯅꯤ ꯐ꯭ꯂꯥꯏꯠ, ꯏꯌꯥꯔ ꯏꯟꯗꯤꯌꯥ ꯑꯣꯏꯒꯦꯔꯥ, ꯁꯥꯎꯗꯤ ꯑꯦꯌꯥꯔꯂꯥꯏꯟꯁ ꯑꯣꯏꯒꯦꯔꯥ, ꯀꯇꯔ ꯑꯣꯏꯒꯦꯔꯥ, ꯗꯨꯕꯥꯏ ꯑꯣꯏꯒꯦꯔꯥ, ꯏꯃꯥꯔꯥꯠ ꯑꯣꯏꯒꯦꯔꯥ, ꯖꯣ ꯑꯦꯌꯥꯔꯂꯥꯏꯟꯁ ꯂꯩꯔꯤꯃꯩꯁꯦ ꯃꯁꯥꯅ ꯐ꯭ꯂꯥꯏꯠ ꯄꯥꯏꯗ꯭ꯔꯤꯉꯩꯗ ꯀꯝ ꯁꯦ ꯀꯝ 12-13 ꯘꯟꯇꯥ ꯃꯃꯥꯡꯗ ꯂꯥꯛꯂꯒ ꯉꯁꯥꯏꯒꯤ ꯂꯒꯦꯖ ꯃꯈꯩꯁꯤ ꯃꯁꯥꯅ ꯁ꯭ꯇꯤꯀꯥꯔ ꯅꯞꯂꯝꯂꯦꯒ, ꯂꯣꯏꯅ ꯇꯦꯛ ꯅꯞꯂꯝꯂꯦꯒ, ꯄꯥꯁꯄꯣꯔꯠꯇꯁꯨ ꯇꯦꯛ ꯅꯞꯂꯝꯂꯦꯒ, ꯑꯗꯨꯒ ꯃꯈꯣꯏꯅ ꯂꯣꯏꯅ ꯂꯒꯦꯖ ꯃꯈꯩꯁꯤ ꯄꯨꯗꯨꯅ ꯆꯠꯈ꯭ꯔꯅꯤ꯫ ꯕꯁ, ꯍꯖ ꯋꯥꯂꯥ ꯃꯈꯩꯁꯤ ꯃꯁꯥ ꯈꯥꯂꯤꯅꯤ ꯆꯠꯀꯗꯧꯔꯤꯁꯦ, ꯒꯥꯔꯤꯗ ꯇꯣꯡꯂꯒ ꯅꯨꯡꯉꯥꯏꯅ꯫ ꯑꯣꯟꯊꯣꯛꯅ ꯆꯥꯎꯈ꯭ꯔꯕ ꯁꯨꯕꯤꯙꯥꯅꯤ ꯄꯤꯔꯤꯁꯦ꯫ ꯈꯔꯗꯤ ꯂꯒꯦꯖ ꯎꯒꯦꯖꯁꯦ ꯃꯥꯏ ꯃꯥꯏꯒꯤ ꯁꯣꯞꯄꯤꯡ ꯑꯃ ꯑꯃ ꯍꯖ ꯂꯥꯡꯁꯦ ꯇꯧꯅꯔꯒ ꯃꯥꯏ ꯃꯥꯏ ꯁꯣꯞꯄꯤꯡꯁꯦ ꯇꯧꯅꯔꯤꯕꯅꯦꯕ꯫ ꯈꯖꯨꯔꯅ ꯈꯖꯨꯔ, ꯀꯩꯅꯣꯝꯅ ꯀꯩꯅꯣꯝ ꯆꯥꯅ ꯊꯛꯅꯅꯤꯡꯉꯥꯏꯁꯦ ꯄꯨꯅꯔꯤꯕꯅꯦꯕ꯫ ꯑꯗꯣ ꯍꯧꯖꯤꯛꯇꯤ ꯑꯗꯨ ꯋꯥꯔꯔꯣꯏ ꯃꯌꯥꯝ, ꯈꯪꯉꯤꯕ꯭ꯔꯥꯅꯦ? ꯃꯁꯥ ꯃꯁꯥꯅ ꯑꯗꯨꯝ ꯏꯟꯗꯅ ꯑꯗꯨꯝ ꯄꯨꯔꯅꯥꯕ꯫ ꯀꯩꯅꯣꯝꯅ ꯑꯩꯈꯣꯏꯒꯤ ꯑꯦꯌꯥꯔꯂꯥꯏꯟꯁ ꯀꯥꯡꯕꯨꯅꯅꯦ꯫ ꯑꯁꯤꯃ ꯆꯥꯎꯈ꯭ꯔꯕ ꯐꯦꯁꯤꯂꯤꯇꯤꯅꯤ ꯍꯧꯖꯤꯛ ꯑꯅꯧꯕ ꯑꯞꯗꯦꯠꯇ ꯁꯥꯎꯗꯤ ꯃꯅꯨꯡꯗ꯫ ꯑꯗꯩꯗꯤ ꯑꯇꯩ ꯑꯇꯩꯒꯤꯁꯨ, ꯑꯇꯩ ꯑꯇꯩꯗꯨꯗꯤ ꯅꯈꯣꯏ ꯃꯍꯩꯒꯤ ꯅꯠꯇ꯭ꯔꯦꯗ, ꯁꯦꯡꯅ ꯍꯥꯏꯕꯗ ꯑꯇꯩ ꯑꯇꯩꯗꯨꯅꯕꯨ ꯈꯨꯔꯨꯁꯀꯤ, ꯃꯥꯗ꯭ꯔꯩꯗꯤ ꯑꯃ ꯑꯃꯒꯤ ꯑꯦꯛꯖꯤꯠꯀꯤ ꯃꯗꯨ ꯃꯍꯩꯗꯨꯅꯤ꯫ SRG team, ꯑꯣꯖꯥ ꯗ꯭ꯌꯨꯇꯤ ꯂꯣꯏꯔꯕ꯭ꯔꯣ? ꯑꯣꯖꯥ ꯗ꯭ꯌꯨꯇꯤ ꯂꯣꯏꯗ꯭ꯔꯤ꯫ ꯗ꯭ꯌꯨꯇꯤꯗꯤ ꯍꯧꯖꯤꯛ ꯄꯨꯡ 5:30ꯗ ꯃꯁꯨ ꯅꯨꯄꯤ ꯑꯃ ꯅꯥꯗꯅ ꯂꯩꯔꯦ꯫ ꯑꯗꯨꯝꯇ ꯅꯥꯒꯜꯈ꯭ꯔꯕ꯫ ꯀꯔꯤ ꯍꯥꯏꯔꯨꯅꯤ, ꯋꯦꯗꯔ ꯆꯦꯟꯖ ꯑꯣꯏꯕꯁꯤꯅ ꯏꯃꯥꯔꯦ꯫ ꯂꯣꯛ ꯑꯔꯨꯝ ꯑꯃꯛ ꯍꯧ, ꯑꯔꯨꯝ ꯑꯃꯛ ꯍꯧ, ꯑꯍꯤꯡ ꯅꯨꯡꯊꯤꯜ ꯆꯦꯟꯗ꯭ꯔꯦ꯫ ꯑꯃ ꯃꯌꯥꯡ ꯑꯃ ꯊꯝꯃꯤꯌꯦ ꯑꯊꯧꯕ꯫ ꯃꯌꯥꯡꯗꯨꯅ ꯑꯩ ꯈꯖꯤꯛꯇꯪ ꯕꯤꯖꯤ ꯑꯣꯏꯔꯦ꯫ ꯑꯗꯨꯅ ꯑꯩꯒ ꯆꯠꯀꯗꯧꯔꯤꯕꯅꯤ ꯍꯥꯏꯅ ꯑꯩ ꯒꯥꯔꯤ ꯃꯅꯨꯡꯗ ꯐꯝꯂꯦ ꯉꯥꯏꯔꯤꯕꯅꯤ꯫ ꯒꯥꯔꯤꯁꯤꯁꯨ ꯀꯪꯕ ꯉꯥꯏꯔꯤꯕꯅꯤ, ꯆꯥꯝꯊꯣꯛꯍꯜꯂꯨꯔꯦ ꯃꯌꯥꯡꯗꯨꯕꯨ, ꯑꯣꯟꯊꯣꯛꯅ ꯃꯣꯠꯈ꯭ꯔꯦ, ꯑꯝꯇ ꯇꯩꯊꯣꯛꯄꯤꯒꯦ ꯍꯥꯏꯅ꯫ ꯑꯩꯅ ꯊꯧꯔꯕꯅꯤꯅ ꯈꯔꯁꯨ ꯇꯩꯊꯣꯛ ꯈꯣꯠꯇꯣꯛꯄꯗꯨ ꯂꯥꯛꯈꯤꯔꯦꯗꯣ, ꯑꯇꯥꯡꯕ ꯒꯥꯔꯤꯅꯤꯅ꯫ ꯑꯗꯨ ꯈꯛꯇꯅꯤ ꯁꯥꯎꯗꯤꯒꯤ ꯄꯥꯎ ꯍꯥꯏꯕꯕꯨ꯫ ꯍꯧꯖꯤꯛ ꯀꯩꯅꯣꯝ ꯃꯈꯩꯁꯤꯗ ꯌꯥꯝ ꯅꯨꯡꯉꯥꯏꯕ, ꯁꯥꯎꯗꯤ ꯌꯥꯝ ꯁꯥꯊꯤꯅ ꯅꯨꯡꯉꯥꯏꯇꯦ꯫ ꯃꯈꯣꯏꯕꯨ ꯐꯤꯂꯤꯁꯇꯤꯟꯒꯤ ꯒꯥꯖꯥꯒꯤ ꯇꯔꯞꯇꯒꯤ ꯁꯨꯀ꯭ꯔꯤꯌꯥ ꯍꯥꯏꯔꯛꯇꯦ ꯍꯥꯏꯅ ꯌꯥꯝ ꯁꯥꯊꯤꯅ ꯃꯅꯨꯡꯗ ꯃꯈꯣꯏ ꯃꯆꯤꯜ ꯄꯣꯝꯅꯣꯏ꯫ ꯁꯦꯡꯅ ꯍꯥꯏꯕꯗ ꯑꯗꯨ ꯄꯣꯝꯁꯅꯨ, ꯃꯋꯥ ꯂꯧꯗꯦ꯫ ꯁꯦꯡꯅ ꯍꯥꯏꯕꯗ ꯑꯗꯨꯗꯩꯗꯤ ꯁꯣꯝꯗꯅꯕꯨ ꯑꯃꯦꯔꯤꯀꯥꯔꯣꯝꯗ ꯌꯥꯝ ꯁꯥꯊꯤꯅ ꯆꯥꯛꯂꯤꯀꯣ꯫ ꯑꯗꯣ ꯑꯃꯦꯔꯤꯀꯥꯒꯤ ꯃꯤꯑꯣꯏ ꯈꯔꯅꯁꯨ ꯍꯥꯏꯔꯦ, ꯁꯤ ꯒꯥꯖꯥꯒꯤ ꯕꯗꯋꯥ ꯆꯪꯗꯅꯅꯤ ꯍꯥꯏꯅ ꯃꯁꯥꯃꯛꯅ ꯆꯥꯛꯂꯤꯕ, ꯆꯥꯛꯄꯗ ꯌꯥꯎꯈꯤꯕ ꯌꯨꯝꯕꯨ ꯀꯣꯇꯣ ꯀꯌꯥꯝꯅꯁꯨ ꯍꯥꯏꯔꯛꯂꯦ, ꯁꯤ ꯑꯩꯈꯣꯏꯒꯤ ꯕꯗꯋꯥꯅ ꯑꯩꯒꯤ ATMꯒꯤꯗꯣ ꯌꯥꯔꯔꯣꯏꯔꯥ ꯍꯥꯏꯔꯤꯁꯤ ꯀꯔꯤ ꯄꯣꯠꯅꯣ? ꯑꯩ ꯒ꯭ꯌꯥꯟ ꯇꯥꯗ꯭ꯔꯦ꯫ ꯑꯣ, SRG team, ꯑꯩ ꯈꯪꯂꯦ, ꯅꯪꯒꯤ ATMꯒꯤꯗꯨꯗꯤ ꯑꯩ ꯍꯧꯖꯤꯛ, ꯑꯩ ꯈꯪꯂꯦ, ꯑꯩ ꯈꯪꯂꯦ, ꯅꯪ SRG ATM ꯍꯥꯏꯔꯛꯄꯗꯅ ꯀꯣꯛ ꯈꯦꯂꯤꯈ꯭ꯔꯦ꯫ ꯅꯪꯒꯤ ATMꯗꯣ ꯑꯩ ꯍꯣꯔꯦꯟ ꯑꯩ ꯐꯣꯟ ꯇꯧꯔꯛꯀꯦ꯫ ꯑꯩ ꯄꯨꯡ 5:30ꯗ ꯁꯤꯗꯒꯤ ꯄꯨꯔꯒ ꯊꯣꯛꯂꯦꯒ, ꯑꯗꯨꯒ ꯑꯩꯅ ꯍꯣꯔꯦꯟ ꯍꯜꯂꯛꯄ ꯀꯥꯟꯗꯅꯦ, ꯑꯗꯨꯒ ꯅꯨꯡꯗꯥꯡ ꯊꯦꯡꯅ ꯑꯣꯏꯔꯁꯨ ꯍꯦꯛꯇ ꯆꯠꯂꯒ ꯂꯧꯊꯣꯛꯁꯤ꯫ ꯍꯥꯡꯗꯅ ꯂꯩ ATM ꯃꯁꯤꯟꯗꯣ, ꯂꯧꯊꯣꯛꯄ ꯌꯥꯅꯤ꯫ ꯀꯣꯃꯦꯟꯗꯨ ꯇꯦꯟꯅ ꯄꯨꯈꯝ ꯄꯤꯕꯤꯌꯨ꯫ ꯐꯖꯩ, ꯐꯖꯩ꯫ ꯃꯩꯇꯩꯁꯨ ꯍꯅꯨꯕꯤꯒ ꯔꯦꯞ ꯇꯧꯕꯅꯤ꯫ ꯅꯍꯜ ꯚꯥꯏꯔꯦꯜ ꯑꯣꯏꯈ꯭ꯔꯦ꯫ ꯑꯗꯨꯒꯨꯝꯕꯗꯣ, ꯑꯗꯨꯒꯨꯝꯕ ꯚꯥꯏꯔꯦꯜ ꯇꯨꯔꯦꯜ ꯑꯣꯏꯕꯗꯣ, ꯑꯗꯨꯗꯒꯤꯅꯕ ꯋꯥ ꯄꯨꯝꯅꯃꯛꯁꯦ, ꯑꯗꯨꯒꯨꯝꯕ ꯚꯤꯗꯤꯑꯣ ꯇꯨꯗꯤꯑꯣꯗꯣ ꯊꯥꯡꯒꯠꯂꯣꯏꯗꯅꯤꯝꯅꯕ꯫ ꯚꯤꯗꯤꯑꯣꯁꯦ ꯍꯦꯛꯇ ꯊꯥꯡꯒꯠꯅꯤꯡꯉꯥꯏ ꯈꯔ ꯑꯃ ꯉꯥꯏꯗꯅ ꯂꯩꯈ꯭ꯔꯦ꯫ ꯐꯦꯁꯕꯨꯛꯁꯤꯗ, ꯃꯥꯗ꯭ꯔꯩꯗꯤ ꯀꯩꯅꯣꯝꯁꯤꯗ ꯊꯥꯡꯒꯠꯀꯅꯤꯕ ꯑꯩ ꯉꯥꯏꯗꯅ ꯂꯩꯈ꯭ꯔꯕꯅꯤ꯫ ꯁꯤꯒꯨꯝꯕ ꯋꯥꯊꯣꯛ ꯑꯝꯇ ꯊꯣꯛꯂꯛꯄ ꯍꯥꯏꯅ, ꯋꯥꯊꯣꯛ ꯑꯝꯇ ꯊꯣꯛꯄꯤꯔꯛꯄ ꯍꯥꯏꯅ꯫ ꯃꯥꯏꯀꯩ ꯃꯔꯤꯗꯁꯨ, ꯃꯩꯇꯩꯗꯁꯨ, ꯄꯥꯉꯜꯗꯁꯨ ꯈꯪꯉꯤꯕ꯭ꯔꯥꯅꯦ? ꯐꯣꯂꯣꯋꯔꯁꯤ ꯂꯧꯍꯧꯔꯒꯦ, ꯁꯕꯁꯀ꯭ꯔꯥꯏꯕꯔꯁꯤ ꯂꯧꯍꯧꯔꯒꯦ ꯍꯥꯏꯅ ꯁꯤꯗꯅꯤ ꯋꯥ ꯄꯨꯝꯅꯃꯛ ꯀꯥꯏꯔꯤꯁꯦ꯫ ꯑꯗꯨꯏꯅꯦ ꯑꯩꯅ ꯐꯦꯁꯕꯨꯛꯁꯤ ꯌꯥꯔꯒꯗꯤ ꯁꯔꯀꯥꯔꯅ ꯊꯥ ꯃꯅꯨꯡ ꯈꯛꯇꯪ ꯊꯤꯡꯖꯤꯟꯕꯤꯔꯗꯤ ꯈꯔ ꯃꯥꯡꯉꯁꯨ ꯃꯥꯡꯖꯔꯅꯤ ꯍꯥꯏꯅ ꯈꯪꯉꯤꯕ꯭ꯔꯥꯅꯦ? ꯑꯗꯨ ꯑꯣꯏꯔꯗꯤ ꯈꯖꯤꯛꯇꯪ ꯁꯥꯟꯇꯤ ꯂꯥꯛꯀꯅꯤ ꯃꯔꯥꯏꯅ ꯈꯜꯂꯤ꯫ ꯒꯥꯖꯥ ꯍꯧꯖꯤꯛ ꯃꯌꯥꯝ ꯄꯨꯝꯅꯃꯛ ꯌꯥꯝ ꯁꯥꯊꯤꯅ ꯍꯔꯥꯎꯏ, ꯏꯖꯔꯥꯌꯦꯜ ꯂꯥꯟ ꯍꯥꯔꯤꯈ꯭ꯔꯦ ꯍꯥꯏꯅ꯫ ꯃꯗꯨ ꯏꯖꯔꯥꯌꯦꯜ ꯃꯁꯥꯃꯛꯅꯁꯨ ꯍꯥꯏꯔꯦ, ꯑꯍꯥꯟꯕꯅꯤ ꯃꯈꯣꯏꯒꯤ ꯂꯥꯟꯁꯦ ꯃꯈꯣꯏꯅ ꯉꯝꯗꯕꯁꯦ ꯍꯥꯏꯅ꯫ ꯀꯗꯥꯏꯗ ꯉꯝꯒꯗꯧꯔꯤ? ꯒꯥꯖꯥꯗ ꯍꯧꯖꯤꯛ ꯈꯖꯤꯛꯀꯤꯔꯣ ꯑꯦꯛꯇꯤꯚ ꯑꯣꯏꯈ꯭ꯔꯤꯁꯦ? ꯃꯈꯣꯏꯒꯤ ꯑꯜ ꯀꯥꯁꯤꯝ ꯑꯜ ꯀꯨꯗꯨꯁ ꯍꯥꯏꯔꯤꯁꯦ ꯔꯤꯀ꯭ꯔꯨꯠꯃꯦꯟ ꯇꯧꯈ꯭ꯔꯤꯕꯅꯤꯅꯦ꯫ ꯑꯔꯣꯏꯅ ꯇꯧꯅꯔꯗꯤ ꯈꯔꯅꯤ ꯃꯇꯨꯡꯗꯗꯤ ꯍꯥꯏꯔꯤ ꯂꯥꯟꯒꯤ ꯃꯈꯣꯏ IDF ꯀꯥꯡꯕꯨꯅꯁꯨ ꯃꯁꯥ ꯈꯨꯠ ꯁꯦꯂꯦꯟꯗꯔ ꯇꯧꯅꯤ ꯍꯥꯏꯅ꯫ ꯒꯥꯖꯥ ꯃꯅꯨꯡꯗ ꯂꯥꯟ ꯉꯝꯗ꯭ꯔꯕꯅꯤꯅꯦ꯫ ꯔꯥꯗꯣ ꯍꯥꯏꯔꯤꯕ꯭ꯔꯥ, ꯄ꯭ꯔꯥꯗꯣ ꯍꯥꯏꯔꯤꯕ꯭ꯔꯥ? ꯔꯥꯗꯣ ꯍꯥꯏꯔꯤꯕ꯭ꯔꯥ, ꯄ꯭ꯔꯥꯗꯣ ꯍꯥꯏꯔꯤꯕ꯭ꯔꯥ? ꯁꯤꯗ ꯑꯩꯅ ꯊꯧꯔꯤꯕ ꯒꯥꯔꯤꯁꯤ ꯂꯨꯄꯥ ꯃꯈꯣꯏꯒꯤꯁꯤꯗ 400,000 ꯍꯥꯏ, ꯈꯪꯉꯤꯕ꯭ꯔꯥꯅꯦ? ꯃꯈꯣꯏꯒꯤ ꯂꯥꯈ 4, ꯑꯩꯅ ꯊꯧꯔꯤꯕ ꯒꯥꯔꯤꯁꯦ ꯂꯥꯈ 4 ꯈꯔ ꯍꯦꯜꯂꯤ꯫ ꯑꯣꯖꯥꯁꯦ ꯑꯥꯌꯨꯁꯀꯤ ꯗꯥꯛꯇꯔ ꯑꯣꯏꯕ꯭ꯔꯥ ꯍꯥꯏꯔꯁꯤ ꯀꯔꯤ ꯄꯣꯠꯅꯣ ꯑꯩ ꯈꯪꯗ꯭ꯔꯦꯗ꯫ ꯀꯩꯁꯨ ꯅꯠꯇꯦꯗ, JBNCꯅ ꯀꯩꯁꯨ ꯅꯠꯇꯦ꯫ ꯃꯔꯥꯏꯅ ꯂꯥꯎꯖꯅꯤꯅꯦꯍꯦ꯫ ꯖꯣ ꯀꯣꯃꯦꯟ ꯐꯠꯇꯕ ꯇꯧꯔꯤꯗꯣ ꯑꯗꯨ ꯑꯗꯨꯝ ꯈꯪꯂꯣ, ꯃꯥꯁꯤ ꯂꯥꯏꯔꯤꯛ ꯍꯩꯔꯛꯇꯦ, ꯃꯥꯗ꯭ꯔꯗꯤ ꯑꯗꯨ ꯀꯩꯅꯣꯝ ꯁꯣꯜꯂꯛꯇꯦ ꯍꯥꯏꯅ, ꯃꯤꯒ ꯇꯤꯟꯅꯔꯛꯇꯦ ꯍꯥꯏꯅ ꯑꯗꯨꯝ ꯑꯗꯨꯗ ꯂꯧꯕꯤꯌꯨ꯫ ꯀꯔꯤꯒꯤ ꯍꯥꯏꯕꯗꯤ ꯑꯗꯨꯒꯨꯝꯕ ꯀꯣꯃꯦꯟꯗꯨ ꯍꯜꯂꯦꯒ ꯀꯩꯁꯨ ꯀꯥꯟꯅꯕ ꯅꯠꯇꯦ꯫ ꯏꯁꯥꯅꯦ, ꯏꯁꯥ ꯆꯤꯜꯁꯦ ꯃꯥꯡꯍꯜꯂꯦ, ꯀꯩꯁꯨ ꯀꯥꯟꯅꯕ ꯅꯠꯇꯦ꯫ ꯀꯔꯗꯤ ꯃꯥ ꯆꯣꯡꯊꯩ ꯍꯥꯏꯅ ꯑꯩꯁꯨ ꯆꯣꯡꯊꯅꯤꯡꯗꯕ, ꯁꯦꯡꯅ ꯍꯥꯏꯕꯗ꯫ ꯃꯥꯗꯤ ꯁꯨꯝꯁꯨ ꯃꯥꯡꯉꯤꯕꯩ ꯃꯥꯡꯉꯤꯕꯅꯤ, ꯑꯗꯨꯗ ꯑꯩ ꯑꯃꯨꯛꯀ ꯀꯔꯤꯒꯤꯅꯣ ꯃꯥꯡꯃꯤꯟꯅꯗꯣꯔꯤꯁꯦ? ꯃꯔꯥꯏꯅ ꯃꯥꯅ ꯐꯠꯇꯕ ꯉꯥꯡꯖꯕꯗꯣ ꯃꯔꯥꯏꯅ ꯃꯊꯛꯇ ꯌꯦꯡꯊꯖꯔꯛꯆꯅꯤ꯫ ꯃꯔꯥꯏꯅ ꯑꯗꯨꯅꯤ꯫ ꯑꯗꯨꯗ ꯀꯔꯤꯒꯤꯅꯣꯅ ꯑꯩꯅ ꯀꯩꯅꯣ, ꯑꯗꯨ ꯑꯩꯅ ꯍꯥꯏꯕꯤꯔꯤꯗꯨꯅꯤ, ꯅꯈꯣꯏ ꯃꯌꯥꯝꯅꯦ ꯆꯦꯛꯁꯤꯟꯖꯧ, ꯍꯥꯟꯅ ꯍꯥꯏꯕꯤꯒꯦꯀꯣ, ꯅꯠꯇ꯭ꯔꯗꯤ ꯌꯥꯝ ꯁꯥꯊꯤꯅ ꯋꯥꯁꯦ ꯂꯣꯏꯖꯟꯅꯕ ꯁꯥꯟꯇꯤ ꯑꯃꯠꯇ ꯑꯣꯏꯅ ꯐꯖꯅ ꯐꯝꯂꯦꯒ ꯑꯗꯨꯅꯤ꯫ ꯁꯥꯎꯗꯤꯔꯣꯝꯒꯤꯗꯤ ꯇꯨꯁꯤꯔꯦ, ꯑꯩ ꯍꯧꯖꯤꯛ ꯒꯥꯔꯤ ꯃꯅꯨꯡꯗꯅꯤ, ꯑꯣꯟꯊꯣꯛꯅ ꯅꯨꯡꯉꯥꯏꯅ ꯐꯝꯃꯤꯕꯅꯤ꯫ ꯁꯤ ꯃꯄꯥꯟꯒꯤ ꯀꯩꯅꯣꯝꯅꯤ, ꯅꯖꯥꯔꯥꯅꯤ꯫ ꯁꯤ ꯃꯐꯝꯁꯦ ꯃꯌꯥꯝ ꯑꯗꯨꯝꯇ ꯎꯗꯅꯇ ꯂꯩꯔꯝꯅꯤꯗ꯫ ꯃꯊꯛꯇ ꯅꯞꯈꯤꯗꯧꯔꯦꯅ ꯒꯥꯔꯤꯁꯤ ꯄꯨꯔꯥ ꯈꯨꯄꯤ ꯑꯃꯇꯅꯤ ꯉꯥꯏꯔꯦ꯫ ꯃꯊꯛ ꯅꯞꯀꯅꯤꯕ꯫ ꯈꯨꯄꯤ ꯑꯃꯈꯛꯇꯅꯤ ꯉꯥꯏ ꯃꯊꯛꯁꯦ ꯅꯞꯀꯅꯤꯕ꯫ ꯊꯧꯖꯤꯜꯂꯛꯏꯕꯅꯤ ꯑꯥ ꯃꯅꯨꯡꯗ, ꯃꯅꯤꯡ ꯍꯟꯖꯤꯜꯂꯛꯏꯕꯅꯤ꯫ ꯑꯗꯨꯅꯤ ꯃꯌꯥꯝ, ꯑꯗꯨ ꯑꯣꯏꯗꯤ ꯅꯍꯩꯒꯤ ꯄꯥꯎꯁꯤ ꯁ꯭ꯋꯥꯏꯁꯤꯗ ꯂꯣꯏꯖꯔꯒꯦ꯫ ꯍꯣꯔꯦꯟ ꯊꯣꯛꯂꯛꯄ ꯉꯝꯂꯣꯏ ꯍꯥꯏꯅ꯫ ꯑꯪꯀꯜ ꯗ꯭ꯔꯥꯏꯚꯔ ꯃꯅꯤꯄꯨꯔꯗ ꯂꯥꯛꯂꯣꯏꯗ, ꯃꯅꯤꯄꯨꯔꯗ ꯃꯥ ꯂꯥꯛꯂꯣꯏ, ꯑꯩ ꯈꯪꯉꯤ꯫ ꯃꯥꯒꯤꯗ ꯃꯌꯥꯝ ꯑꯃ ꯆꯠꯂꯤ ꯍꯥꯏꯕꯅꯤ, ꯃꯤ ꯐꯪꯅꯕ ꯎꯅꯕ꯫ ꯃꯌꯥꯝ ꯍꯦꯛ ꯆꯠꯊꯣꯛꯇꯅ ꯎꯅꯕꯤꯌꯨ꯫ ꯃꯥꯁꯨ ꯚꯤꯗꯤꯑꯣ ꯒ꯭ꯔꯥꯝ ꯐꯥꯎ ꯁꯦꯝꯂꯛꯇꯦ, ꯑꯄꯤꯜ ꯐꯥꯎ ꯇꯧꯔꯛꯇꯦ, ꯁꯥꯟꯇꯤ ꯄꯨꯔꯛꯎ ꯍꯥꯏꯅ꯫ ꯀꯔꯤꯒꯤꯅꯣ ꯇꯧꯅꯔꯤꯁꯦ ꯍꯥꯏꯅ ꯑꯗꯨꯐꯥꯎ ꯍꯥꯏꯔꯛꯇꯦ꯫ ꯑꯗꯨꯝ ꯏꯔꯣꯏ ꯃꯇꯨꯡꯗ ꯕꯨꯊꯥ ꯄꯥꯏꯕꯒ ꯃꯗ꯭ꯔꯥ ꯍꯥꯔꯦꯛ ꯃꯥꯜ ꯌꯣꯜꯕꯒ ꯑꯗꯨꯗ ꯑꯗꯨꯝ ꯃꯥ ꯂꯩꯔꯦ꯫ ꯃꯥ ꯁꯥꯎꯗꯤꯗ ꯂꯥꯛꯇꯤ ꯂꯥꯛꯀꯅꯤꯗꯅ, ꯃꯌꯥꯝ ꯉꯥꯏꯔꯤ ꯑꯩꯈꯣꯏ ꯁꯣꯝꯗ꯫ ꯀꯔꯤꯝꯇ ꯇꯦꯟꯁꯟ ꯂꯧꯔꯨꯅꯨ, ꯑꯐꯕ ꯂꯝꯕꯤ ꯁꯤꯜꯂꯛꯀꯅꯤ ꯑꯩꯈꯣꯏꯅ꯫ ꯃꯥ ꯊꯨꯡꯉꯔꯅꯥꯕ ꯍꯌꯦꯡ ꯔꯝꯖꯥꯟ ꯃꯇꯨꯡꯗ ꯑꯣꯏꯔꯝꯒꯅꯤ ꯃꯥꯅ ꯍꯜꯂꯛꯀꯗꯧꯔꯤꯁꯦ꯫ ꯂꯥꯛꯅꯤꯒ ꯍꯥꯏꯖꯜꯂꯗꯤ ꯀꯧꯗꯨꯅ ꯂꯥꯛꯎ ꯍꯥꯏꯅ ꯀꯧꯊꯧ꯫ ꯀꯔꯤꯒꯤꯅꯣ ꯅꯪꯅ ꯅꯆꯤꯟ ꯊꯤꯔꯤꯁꯦ ꯍꯥꯏꯅ ꯍꯪꯉꯨ꯫ ꯑꯗꯨ ꯌꯥꯝ ꯀꯤꯕ꯭ꯔꯣ ꯃꯅꯤꯄꯨꯔ ꯆꯪꯕꯧ? ꯀꯔꯤꯒꯤ ꯀꯤꯗꯧꯔꯤꯅꯣ? ꯁꯨꯛ ꯌꯥꯝꯕ ꯏꯆꯤꯟ ꯏꯅꯥꯎ ꯂꯩꯔꯒ, ꯃꯩꯇꯩꯁꯨ ꯄꯥꯉꯜꯁꯨ ꯁꯨꯛ ꯌꯥꯝ ꯂꯩꯔꯒ, ꯅꯨꯡꯁꯤꯕꯤꯕ ꯅꯈꯣꯏ ꯃꯌꯥꯝ ꯂꯩꯔꯒ ꯀꯔꯤꯒꯤꯅꯣꯅꯦ ꯂꯥꯛꯄ ꯀꯤꯒꯗꯧꯔꯤꯁꯦ? ꯑꯩꯈꯣꯏꯗꯤ ꯂꯥꯛꯀꯗꯧꯔꯤꯕꯅꯤ꯫ ꯁꯦꯡꯅ ꯍꯥꯏꯕꯗ ꯅꯣꯡꯃꯇꯒꯤ ꯑꯣꯏꯔꯁꯨ ꯇꯥꯔꯝꯒꯅꯤ꯫ ꯁꯥꯟꯇꯤꯗꯤ ꯑꯔꯥꯝꯕꯥꯏ ꯇꯦꯡꯒꯣꯜ ꯂꯩꯇ꯭ꯔꯀꯥꯟꯗ ꯂꯩꯒꯅꯤ꯫ ꯑꯗꯨꯁꯨ ꯅꯈꯣꯏ ꯃꯈꯩꯅ ꯈꯪꯉꯤ, ꯅꯈꯣꯏ ꯃꯈꯩ ꯂꯩꯃꯤꯟꯅꯔꯤꯕꯅꯤ꯫ ꯑꯩꯈꯣꯏꯅ ꯁꯤꯗꯩꯗꯤ ꯀꯔꯤꯝꯇ ꯎꯗꯕꯅꯤꯅ ꯈꯪꯖꯗ꯭ꯔꯦ꯫ ꯁꯦꯡꯅ ꯍꯥꯏꯕꯗ ꯑꯩꯈꯣꯏ ꯍꯥꯏꯕꯕꯨ ꯈꯠꯅ ꯆꯩꯅꯕꯤꯒꯅꯨ, ꯂꯣꯏꯔꯦ, ꯑꯗꯨ ꯈꯛꯇꯅꯤ꯫ ꯖꯁꯥꯒꯁꯨ ꯃꯗꯨꯒꯁꯨ ꯃꯔꯥꯜ ꯂꯩꯕ ꯃꯤꯑꯣꯏ ꯃꯈꯩꯗꯨ ꯄꯨꯊꯣꯛꯄꯤꯔꯒ ꯃꯈꯣꯏꯕꯨ ꯁꯖꯥ ꯄꯤꯍꯟꯕꯤꯕ ꯑꯃꯠꯇ ꯑꯣꯏꯔꯒ, ꯑꯗꯨꯗ ꯑꯍꯦꯟꯕ ꯑꯩꯈꯣꯏ ꯀꯔꯤꯝꯇ ꯉꯥꯡꯕ ꯌꯥꯗꯦ꯫ ꯀꯔꯤꯒꯤꯅꯣ ꯍꯥꯏꯕꯗꯤ ꯑꯩꯈꯣꯏꯅ ꯍꯧꯖꯤꯛ ꯁꯤꯗ ꯌꯥꯝꯅ ꯐꯠꯇꯅ ꯑꯣꯏꯗꯕ ꯉꯥꯡꯕ ꯌꯥꯗꯕ, ꯃꯌꯥꯝ ꯁꯥꯎꯅꯔꯛꯑꯕ, ꯃꯌꯥꯝ ꯁꯥꯎꯅꯔꯛꯑꯕ, ꯈꯪꯉꯤꯕ꯭ꯔꯥꯅꯦ? ꯑꯗꯨꯅꯅꯤ꯫ ꯁꯥꯟꯇꯤꯗ ꯂꯥꯏꯚꯁꯦ ꯇꯧꯗꯕ ꯌꯥꯗꯕ꯫ ꯁꯥꯟꯇꯤ ꯑꯗꯨꯝꯇ ꯃꯥꯏꯀꯩ ꯃꯔꯤ ꯁꯥꯎꯔꯒꯗꯤ ꯀꯗꯥꯏꯗꯩ? ꯑꯩꯁꯨ ꯁꯥꯎ, ꯅꯪꯁꯨ ꯁꯥꯎꯖꯜ, ꯃꯥꯁꯨ ꯁꯥꯎꯖꯜ, ꯑꯗꯨ ꯀꯗꯥꯏꯗꯅꯣꯅꯦ ꯑꯐꯕ ꯂꯥꯛꯀꯗꯧꯔꯤꯁꯦ? ꯃꯥꯏꯀꯩ ꯃꯔꯤ ꯁꯥꯎꯔꯒ ꯑꯐꯕ ꯂꯥꯛꯄ ꯅꯠꯇꯦ꯫ ꯃꯤꯅ ꯋꯥ ꯑꯃ ꯍꯦꯟꯖꯜꯈ꯭ꯔꯁꯨ, ꯑꯗꯨ ꯍꯦꯟꯖꯅꯤꯁꯦ ꯍꯥꯏꯅ ꯉꯥꯏꯍꯥꯛꯇꯪ ꯏꯪꯊꯔꯤꯕꯅꯤ꯫ ꯍꯣꯔꯦꯟ ꯍꯦꯟꯖꯜꯕ ꯃꯤꯗꯨꯅ ꯃꯥ ꯇꯨꯡꯗ ꯑꯃꯨꯛꯀ ꯈꯜꯂꯛꯀꯅꯦꯕ, "ꯏꯁ, ꯑꯩꯅ ꯍꯥꯏꯈ꯭ꯔꯤꯁꯤ ꯍꯦꯟꯖꯜꯈ꯭ꯔꯦ ꯃꯥꯜꯂꯦ"꯫ ꯍꯦꯟꯖꯜꯂꯝꯕ ꯇꯥꯔꯒꯗꯤ ꯃꯥ ꯇꯨꯡꯗ ꯑꯃꯨꯛꯀ ꯅꯪꯉꯣꯟꯗ, "ꯑꯦ, ꯏꯇꯥꯎ, ꯑꯩꯒꯤꯗꯣ ꯈꯔ ꯍꯦꯟꯖꯜꯈ꯭ꯔꯦ" ꯍꯥꯏꯅ ꯍꯥꯏꯔꯛꯀꯅꯦꯕ, ꯃꯥ ꯑꯐꯕ ꯃꯤ ꯑꯣꯏꯔꯗꯤ꯫ ꯈꯪꯉꯤꯕ꯭ꯔꯥꯅꯦ? ꯑꯐꯕ ꯃꯤ ꯑꯣꯏꯔꯗꯤ ꯃꯥ ꯁꯣꯏꯗꯅꯃꯛꯀꯤ ꯍꯥꯏꯔꯛꯀꯅꯦꯕ꯫ ꯑꯍꯥꯟꯕ ꯁꯥꯎꯅꯕꯗ ꯈꯔ ꯍꯥꯏꯈꯤꯕꯗꯣ, ꯑꯗꯨꯒꯤ ꯃꯇꯨꯡꯗ ꯃꯥ ꯑꯐꯕ ꯃꯤ ꯑꯣꯏꯔꯗꯤ ꯑꯩꯅ ꯍꯥꯏꯈ꯭ꯔꯤꯁꯦ ꯈꯔ ꯍꯦꯟꯖꯜꯈ꯭ꯔ ꯃꯥꯜꯂꯦ ꯍꯥꯏꯅ꯫ ꯑꯁꯥꯎꯕ ꯄꯣꯠꯁꯦ ꯌꯥꯝꯅ ꯐꯠꯇꯕ ꯄꯣꯠꯅꯦꯕ꯫ ꯑꯁꯥꯎꯕꯁꯤꯅꯅꯦ ꯌꯥꯝꯅ ꯕꯦꯔꯥ ꯊꯥꯡꯍꯜꯂꯦꯕ꯫ ꯖꯤꯁꯥ ꯊꯕꯛꯇꯁꯨ ꯑꯁꯥꯎꯕ ꯍꯥꯏꯁꯦ ꯌꯥꯝ ꯐꯠꯇꯕ ꯄꯣꯠꯅꯦꯕ꯫ ꯒꯖꯥꯗꯤ ꯌꯥꯝ ꯁꯥꯊꯤꯅ ꯍꯧꯖꯤꯛ ꯏꯁꯩ ꯇꯨꯁꯩ ꯁꯛꯅꯗꯅ ꯒꯖꯥ ꯃꯅꯨꯡꯗ ꯑꯦꯛꯗꯝ ꯕꯦꯐꯅꯥꯅꯤ꯫ ꯕꯦꯐꯅꯥꯅꯤ ꯍꯧꯖꯤꯛ ꯒꯖꯥ ꯃꯅꯨꯡꯗ ꯌꯥꯝ ꯁꯥꯊꯤꯅ ꯍꯔꯥꯎꯔꯦ ꯃꯈꯣꯏ ꯂꯥꯟ ꯉꯝꯍꯧꯕꯩꯗꯃꯛꯇ꯫ ꯁꯨꯛ ꯆꯥꯎꯈ꯭ꯔꯕ, ꯁꯨꯛ ꯄꯋꯥꯔꯐꯨꯜ ꯍꯥꯏꯅ ꯏꯖꯔꯥꯌꯦꯜꯁꯤꯕꯨ ꯍꯦꯛ ꯃꯤ ꯃꯈꯩꯁꯤꯅ ꯀꯤꯅꯗꯅ ꯀꯁꯨ ꯍꯦꯛ ꯂꯩꯈꯤꯗ꯭ꯔꯕ ꯏꯖꯔꯥꯌꯦꯜ ꯑꯃꯦꯔꯤꯀꯥꯕꯨ ꯃꯁꯤꯡ ꯈꯔ ꯍꯥꯏꯅ ꯁꯨꯝꯍꯠꯇꯅ ꯂꯣꯏꯔꯝꯅꯤ꯫ ꯌꯩꯊꯠꯈ꯭ꯔꯦꯗꯅ ꯑꯃꯦꯔꯤꯀꯥ ꯈꯔ ꯇꯠꯇꯅ ꯆꯥꯏꯗꯅ ꯆꯠꯈ꯭ꯔꯕꯅꯤ ꯍꯟꯗꯛ꯫ ꯔꯦꯁꯤꯗꯦꯟꯁ ꯃꯈꯩ, ꯃꯗꯩꯗꯤ ꯒꯥꯖꯥꯒꯤ ꯂꯩꯔꯤꯕ ꯕ꯭ꯔꯤꯒꯦꯗ ꯃꯈꯩꯅ ꯅꯩꯊꯣꯛꯇꯅ ꯂꯣꯏꯗꯅ ꯊꯥꯈ꯭ꯔꯕꯅꯤ ꯍꯟꯗꯛ꯫ ꯃꯔꯀꯥꯕꯥ ꯇꯦꯡ ꯊꯤꯔꯤ ꯍꯥꯏ ꯀꯟꯅ, ꯚꯤꯍꯤꯀꯜ ꯀꯟꯅ ꯊꯤꯔꯤ ꯍꯥꯏ, ꯀꯌꯥꯝ ꯁꯣꯛꯈ꯭ꯔꯕꯅꯣ ꯍꯥꯏꯅ꯫ MD ꯔꯁꯝ ꯈꯥꯟ, ꯕ꯭ꯔꯣ ꯆꯥꯛ ꯆꯥꯔꯕꯣ? ꯕ꯭ꯔꯣ ꯆꯥꯛ ꯆꯥꯔꯦ꯫ ꯃꯥꯅꯤ, ꯑꯃꯦꯔꯤꯀꯥ ꯈꯔ ꯌꯩꯊꯣꯛꯈ꯭ꯔꯕꯅꯤ꯫ ꯃꯗꯩꯗꯤ ꯏꯔꯥꯟꯒ ꯍꯧꯖꯤꯛ ꯔꯁꯤꯌꯥꯒꯁꯨ ꯑꯆꯧ ꯑꯆꯧꯕ ꯗꯤꯜ ꯃꯣꯏ ꯈꯔ ꯇꯧꯅꯈ꯭ꯔꯕꯅꯤ꯫ ꯀꯔꯤ ꯀꯔꯤꯅꯣ ꯐꯤꯔꯦꯞ ꯑꯆꯧ ꯑꯆꯧꯕ ꯂꯦꯞꯅꯈ꯭ꯔꯕꯅꯤ ꯈꯨꯠꯁꯨ ꯈꯨꯠꯂꯥꯏꯒꯤ ꯃꯔꯝꯗ꯫ ꯃꯗꯩꯗꯤ ꯅ꯭ꯌꯨꯀ꯭ꯂꯤꯌꯥꯔ ꯑꯃ ꯑꯃꯒꯤ ꯃꯔꯝꯗꯁꯨ ꯌꯥꯝ ꯁꯥꯊꯤꯅ ꯃꯈꯣꯏ ꯍꯧꯖꯤꯛ ꯋꯥ ꯈꯔ ꯍꯥꯏꯅꯈ꯭ꯔꯕꯅꯤ꯫ ꯑꯆꯧ ꯑꯆꯧꯕ ꯀꯩꯅꯣꯝ ꯇꯧꯔꯛꯄꯩꯗꯃꯛꯇ꯫ ꯑꯃꯦꯔꯤꯀꯥꯗꯤ ꯆꯥꯛꯂꯤꯍꯦ ꯍꯧꯖꯤꯛꯁꯨ, ꯑꯃꯦꯔꯤꯀꯥꯗꯤ ꯌꯥꯝ ꯁꯥꯊꯤꯅ ꯆꯥꯛꯂꯤ꯫ ꯌꯥꯝ ꯁꯥꯊꯤꯅ ꯆꯥꯛꯂꯤ ꯍꯧꯖꯤꯛꯁꯨ, ꯌꯥꯝ ꯁꯥꯊꯤꯅ ꯆꯥꯛꯂꯤ ꯃꯐꯝ ꯃꯐꯝꯗ꯫ ꯁꯤꯗ ꯕꯤꯂꯤꯌꯟ ꯇ꯭ꯔꯤꯂꯤꯌꯟ ꯀꯌꯥꯒꯤ ꯈꯣꯇꯤ ꯑꯣꯏꯗꯅ ꯆꯠꯈ꯭ꯔꯕꯅꯤꯅꯦ꯫ ꯏꯖꯔꯥꯌꯦꯜꯒꯤ ꯐꯤꯂꯤꯁꯇꯤꯟꯒꯤ ꯅꯍꯥ ꯑꯃꯈꯛꯅ ꯁꯤꯔꯝꯗꯥꯏꯗ ꯍꯥꯏꯔꯝꯃꯤꯕꯅꯤꯅꯦ, ꯂꯣꯏꯅ ꯑꯜꯂꯥꯗ ꯇꯝꯃꯨꯅꯦ, ꯇꯝꯃꯨꯔꯤꯕꯅꯤꯅꯦ ꯅꯈꯣꯏꯕꯨ꯫ ꯃꯦꯁꯤꯗꯨꯁꯨ ꯃꯥ ꯄꯤꯁ ꯄꯨꯔꯛꯄꯗ ꯂꯩꯔ ꯃꯥꯜꯂꯦ, ꯁꯥꯟꯇꯤ ꯄꯨꯔꯛꯄꯗ ꯂꯩꯔ ꯃꯥꯜꯂꯦ꯫ ꯑꯗꯨꯅꯅꯤ ꯃꯥꯅ ꯅꯍꯤ ꯐꯠꯇꯕ ꯋꯥ ꯑꯃꯐꯥꯎ ꯂꯥꯛꯇ꯭ꯔꯤꯁꯦ ꯅꯍꯤꯒꯤ ꯀꯣꯃꯦꯟꯁꯤꯗ꯫ ꯂꯣꯏꯅꯃꯛꯁꯨ ꯁꯤꯒꯤ ꯋꯥꯁꯤꯗ ꯑꯦꯒ꯭ꯔꯤ ꯑꯣꯏ ꯃꯥꯜꯂꯦ ꯑꯩꯅ ꯍꯥꯏꯔꯤꯕ ꯋꯥ ꯃꯈꯩꯁꯤꯗ꯫ ꯃꯗꯨꯅꯅꯤ ꯐꯠꯇꯕ ꯋꯥ ꯑꯃꯐꯥꯎ ꯂꯥꯛꯇ꯭ꯔꯤꯁꯦ꯫ ꯀꯔꯤꯒꯤ ꯍꯥꯏꯕꯗꯤ ꯁꯥꯟꯇꯤ ꯄꯨꯔꯛꯄꯁꯦ ꯌꯥꯝ ꯖꯔꯨꯔꯤꯅꯤ꯫ ꯀꯔꯤꯒꯤ ꯍꯥꯏꯕꯗꯤ ꯋꯥꯁꯦ ꯃꯄꯥꯟ ꯊꯣꯛꯂꯛꯂꯕ, ꯃꯄꯥꯟ ꯊꯣꯛꯂꯛꯄ ꯍꯥꯏꯕ ꯄꯣꯠꯁꯦ ꯐꯠꯇꯕ꯫ ꯃꯄꯥꯟ ꯊꯣꯛꯂꯛꯄ ꯍꯥꯏꯕꯁꯦ ꯐꯠꯇꯕ꯫ ꯀꯔꯤꯒꯤ ꯍꯥꯏꯕꯗꯤ ꯍꯧꯖꯤꯛ ꯁꯤꯗ ꯀꯗꯥꯏꯗꯁꯨ ꯆꯪꯗꯅ ꯆꯥꯔꯨꯒꯦ ꯍꯥꯏꯕꯒꯤ ꯍꯧꯖꯤꯛ ꯄꯥꯡꯒꯜ ꯂꯩꯇꯕ, ꯑꯣꯟꯊꯣꯛꯅ ꯅꯥꯕ ꯋꯥꯅ ꯂꯩꯅꯔꯤꯁꯦ꯫ ꯃꯥꯏꯀꯩ ꯃꯔꯤꯗ ꯊꯥꯠꯆꯜ ꯈꯣꯠꯆꯜꯈꯤꯗꯅ ꯀꯗꯥꯏꯗꯁꯨ ꯂꯩꯇ꯭ꯔꯕꯅꯦꯕ꯫ ꯑꯗꯨꯅ ꯁꯥꯟꯇꯤ ꯄꯨꯔꯛꯄꯁꯤꯅ ꯂꯣꯏꯅꯃꯛ ꯍꯦꯟꯅ ꯐꯩꯌꯦꯕ꯫ ꯑꯩ ꯆꯍꯤ 41, 42 ꯁꯨꯔꯦ꯫ ꯑꯗꯨꯗꯤ ꯃꯥꯟꯗꯕꯅꯤꯗ, ꯑꯗꯨꯝ ꯐꯤꯕꯝꯁꯦ ꯅꯍꯥꯒꯨꯝꯅ ꯂꯩꯕꯅꯤ꯫ ꯁꯦꯡꯅ ꯍꯥꯏꯕꯗ ꯏꯁꯥꯅ ꯊꯥꯒꯠꯆꯕꯩ ꯋꯥ ꯅꯠꯇꯦꯀꯣ꯫ ꯈꯔꯗꯤ ꯁꯤꯗ ꯆꯥꯕ ꯊꯛꯄꯁꯦ ꯐꯩ ꯍꯥꯏꯕ꯫ ꯆꯥꯕ ꯊꯛꯄ ꯐꯩ, ꯃꯗꯨꯗꯩꯗꯤ ꯍꯣꯁꯄꯤꯇꯥꯜꯒꯤ ꯍꯤꯗꯥꯛ ꯂꯣꯏꯅ made in Italy, made in German, made in France, made in America, ꯂꯣꯏꯅ ꯃꯄꯥꯜꯒꯤ ꯍꯤꯗꯥꯛ ꯉꯥꯛꯇꯅꯤ꯫ ꯑꯃꯨꯛ ꯆꯥꯕꯗ ꯐꯕ ꯍꯤꯗꯥꯛ ꯉꯥꯛꯇꯅꯤ꯫ ꯂꯣꯛ ꯈꯨꯔꯝꯕ ꯀꯔꯥꯛꯁꯤꯗꯤ ꯃꯈꯣꯏꯒꯤ ꯀꯣꯐ ꯁꯤꯔꯞ ꯑꯃ ꯂꯩ, ꯈꯪꯉꯤꯕ꯭ꯔꯥ? ꯑꯃꯨꯛ ꯊꯛꯄꯗ, ꯌꯥꯝꯁꯨ ꯊꯛꯄ ꯌꯥꯕ ꯅꯠꯇꯦ꯫ ꯑꯗꯨ ꯑꯌꯥꯝꯕꯗ ꯃꯤ ꯃꯈꯩꯅ ꯁꯤꯗ ꯅꯁꯥꯒꯤ ꯁꯤꯁꯇꯦꯝꯗ ꯁꯤꯖꯤꯟꯅꯩ ꯍꯥꯏꯕꯅꯦ, ꯃꯤ ꯑꯣꯛꯇ ꯃꯈꯩꯅ꯫ ꯑꯗꯨ ꯌꯥꯝ ꯊꯛꯄ ꯌꯥꯕ ꯅꯠꯇꯦ, ꯊꯛꯄꯒ ꯉꯥꯎꯏ꯫ ꯁꯦꯡꯅ ꯍꯥꯏꯕꯗ ꯑꯩꯈꯣꯏ ꯑꯗꯨꯗ ꯀꯣꯐ ꯁꯤꯔꯞ ꯑꯃ ꯂꯩꯇ꯭ꯔꯣ? ꯄꯤꯗꯕꯅꯤ ꯑꯩꯈꯣꯏꯒꯤ ꯀꯩꯅꯣꯝꯗꯁꯨ, ꯑꯩꯈꯣꯏꯒꯤ ꯐꯥꯔꯃꯥꯁꯤꯗꯁꯨ ꯄꯤꯗꯕꯅꯤ꯫ ꯑꯗꯨꯒꯤꯗꯣ ꯗꯥꯛꯇꯔꯒꯤꯅ ꯏꯔꯛꯄ ꯃꯊꯧ ꯇꯥꯕꯅꯦ꯫ ꯑꯗꯨꯒꯨꯝꯕꯒꯤ ꯁꯤꯗ ꯂꯩ꯫ ꯑꯗꯨ ꯑꯣꯛꯇꯕ ꯄꯥꯈꯪ ꯃꯆꯥ ꯃꯈꯩꯅ ꯌꯥꯝ ꯀꯟꯅ ꯊꯛꯏ ꯑꯗꯨꯒꯤꯗꯣ, ꯈꯪꯉꯤꯕ꯭ꯔꯥꯅꯦ? ꯁꯤꯗ ꯑꯇꯩ ꯑꯇꯩꯗꯤ ꯐꯪꯗ꯭ꯔꯕꯅꯤꯅ ꯑꯗꯣꯝꯗ ꯇꯥꯏꯅꯔꯤꯕ꯫ ꯑꯗꯨꯒꯤꯗꯣ ꯃꯈꯣꯏꯒꯤꯁꯤꯗ ꯀꯣꯗ꯭ꯔꯦꯛ ꯍꯥꯏꯅ ꯂꯩ ꯍꯥꯏꯕꯅꯦ, ꯑꯗꯨꯒ ꯌꯥꯟꯁꯤꯟꯅꯔꯒ ꯊꯛꯏꯕꯅꯤ ꯐꯖꯅ꯫ ꯃꯤ ꯑꯉꯥꯡ ꯀꯣꯗ꯭ꯔꯦꯛꯇꯨꯁꯨ ꯃꯆꯨ ꯉꯥꯡꯉꯤ ꯍꯥꯏꯕꯅꯦ, ꯑꯗꯨꯒ ꯐꯖꯅ ꯚꯥꯞ ꯇꯥꯃꯩ ꯑꯉꯥꯡꯕꯒꯤ ꯋꯥꯈꯜꯗꯣ ꯈꯜꯂꯦ ꯇꯧꯅꯔꯤꯕꯅꯤ꯫ ꯐꯥꯗꯅ ꯑꯗꯨꯁꯨ ꯀꯣꯇꯣ ꯀꯌꯥ ꯊꯥꯈ꯭ꯔꯕꯅꯤ, ꯄꯥꯡꯒꯜ ꯃꯆꯥ ꯑꯃ ꯑꯅꯤ ꯑꯃꯁꯨ ꯌꯧꯈ꯭ꯔꯕꯅꯤ ꯃꯌꯨꯝ꯫ ꯂꯣꯡꯊꯣꯛꯇꯅ ꯂꯝꯕꯤꯗꯒ ꯇꯥꯗꯅ ꯂꯩꯕ ꯌꯥꯎꯈ꯭ꯔꯕꯅꯤ꯫ ꯑꯣꯛꯇꯦꯅꯦꯍꯦ, ꯑꯣꯛꯇꯕ ꯃꯤꯁꯤ ꯂꯩꯅꯦ ꯃꯐꯝ ꯈꯨꯗꯤꯡꯗ꯫ ꯑꯗꯨꯝ ꯌꯥꯔꯣꯏ ꯍꯥꯏꯕ꯫ IDFꯁꯤ ꯃꯈꯣꯏꯅ ꯍꯥꯏꯔꯤꯁꯤꯗꯤ ꯃꯤ 1000ꯒꯤ ꯅꯛꯌꯥꯗꯅꯤ ꯁꯤꯕꯩ ꯋꯥꯁꯦ, ꯑꯗꯨꯗꯩꯗꯤ ꯃꯤ 10,000 ꯔꯣꯝ ꯌꯥꯝ ꯁꯥꯊꯤꯅ ꯁꯣꯛꯇꯨꯅ ꯂꯩꯕꯩ ꯋꯥꯅꯤ꯫ ꯌꯦꯡꯉꯨ, ꯏꯇꯥꯎꯅ ꯍꯥꯏꯔꯤꯗꯨ ꯆꯨꯝꯃꯤ, ꯏꯇꯥꯎꯅ ꯍꯥꯏꯔꯤꯗꯨꯁꯨ ꯆꯨꯝꯃꯤ, ꯑꯣꯁꯨꯕꯤꯗꯥ ꯂꯩꯔꯦ ꯍꯥꯏꯕꯗꯨ ꯆꯨꯝꯃꯤ꯫ ꯑꯗꯨ ꯑꯣꯁꯨꯕꯤꯗꯥꯗꯨ ꯁꯔꯀꯥꯔ ꯑꯃ ꯂꯩꯔꯤꯕꯅꯤ, ꯋꯥꯔꯤ ꯑꯃꯅꯤ ꯍꯥꯏꯔꯤꯕ, ꯁꯔꯀꯥꯔ ꯑꯃ ꯂꯩꯔꯤꯕꯅꯤ, ꯄꯨꯂꯤꯁ ꯂꯩꯔꯤꯕꯅꯤ꯫ ꯑꯗꯣ ꯍꯧꯖꯤꯛꯇꯤ ꯃꯌꯥꯝꯗ ꯃꯈꯣꯏꯗ ꯁꯤꯟꯅꯗꯅ ꯂꯩꯔꯤꯕꯅꯤ, ꯃꯈꯣꯏꯅ ꯀꯔꯤ ꯑꯦꯛꯁꯟ ꯂꯧꯔꯛꯄꯅꯣ ꯑꯗꯨꯒꯤ ꯃꯇꯨꯡꯗ ꯐꯖꯅ ꯐꯝꯃꯟꯅꯔꯦꯒ ꯏꯆꯤꯟ ꯏꯅꯥꯎ ꯄꯨꯟꯅ ꯃꯩꯇꯩ ꯑꯃꯁꯨꯡ ꯄꯥꯉꯜ ꯐꯖꯅ ꯐꯝꯂꯦꯒ ꯆꯥꯎꯅ ꯃꯤꯐꯝ ꯈꯖꯤꯛ ꯈꯔꯥꯛꯇ ꯇꯨꯠ ꯇꯥꯠ ꯍꯥꯏꯅ ꯀ꯭ꯂꯕꯀꯤ ꯀꯩꯅꯣꯝ ꯇꯧꯕꯗꯨꯝꯗꯤ ꯌꯥꯔꯔꯣꯏ꯫ ꯁꯦꯡꯅ ꯍꯥꯏꯕꯗ ꯁꯤꯗ ꯀꯅꯥꯝꯇ ꯋꯥꯔꯧꯕꯤꯕ ꯌꯥꯔꯣꯏꯀꯣ ꯑꯩꯅ ꯍꯥꯏꯔꯤꯁꯦ꯫ ꯐꯖꯅ ꯐꯝꯂꯦꯒ ꯑꯍꯜ ꯂꯃꯟ, ꯑꯍꯜ ꯂꯃꯟꯅꯤ ꯍꯥꯏꯔꯤꯁꯦ꯫ ꯍꯧꯖꯤꯛꯀꯤ ꯆꯥꯎꯔꯛꯄ ꯄꯥꯈꯪ ꯃꯈꯩꯁꯤꯗꯤ ꯂꯧꯔꯥꯡ ꯌꯧꯕꯗ ꯄꯥꯡꯒꯜ ꯑꯣꯏꯒꯦꯔꯥ ꯃꯩꯇꯩ ꯑꯣꯏꯒꯦꯔꯥ ꯀꯥꯞ ꯑꯃ ꯄꯥꯏꯁꯤꯜꯂꯒ ꯑꯗꯨꯝ ꯄꯉꯥꯡ ꯉꯥꯡꯒꯗꯧꯔꯤꯕꯅꯤ, ꯁꯦꯡꯅ ꯍꯥꯏꯕꯗ ꯄꯪꯇꯧ ꯇꯧꯒꯗꯧꯔꯤꯕꯅꯤ꯫ ꯑꯗꯨꯅ ꯍꯥꯟꯅꯒꯤ ꯂꯤꯗꯔ ꯂꯩꯔꯤꯕ ꯑꯍꯜ ꯂꯃꯟ ꯃꯈꯩ ꯐꯖꯅ ꯐꯝꯂꯦꯒ, ꯋꯥꯁꯦ ꯑꯃ ꯐꯤꯔꯦꯞ ꯑꯃ ꯂꯦꯞꯍꯧꯕ ꯍꯥꯏꯕꯁꯦ ꯃꯁꯤ ꯌꯥꯝ ꯗꯔꯀꯥꯔꯅꯤ, ꯈꯪꯉꯤꯕ꯭ꯔꯥꯅꯦ? ꯅꯠꯇ꯭ꯔꯗꯤ ꯅꯈꯣꯏ ꯃꯁꯦꯟꯇ ꯅꯠꯇꯦ, ꯑꯇꯩꯅ ꯈꯨꯠ ꯆꯥꯎꯖꯜꯂꯛꯑꯅꯤꯅꯦ꯫ ꯅꯈꯣꯏꯕꯨ ꯒ꯭ꯌꯥꯟ ꯇꯥꯎꯅꯦ, ꯈꯖꯤꯛꯇꯪ ꯒ꯭ꯌꯥꯟ ꯇꯥꯎꯅꯦ꯫ ꯑꯩꯅ ꯚꯥꯏꯔꯦꯜ ꯇꯨꯔꯦꯜ ꯆꯠꯂꯦ ꯍꯥꯏꯕꯁꯤ ꯅꯈꯣꯏ ꯊꯥꯖꯗ꯭ꯔꯣ? ꯐꯦꯁꯕꯨꯛꯇ ꯃꯌꯥꯝ ꯑꯃ ꯆꯠꯂꯦ ꯍꯥꯏꯕꯁꯦ ꯑꯃꯨꯛꯇꯪ ꯌꯦꯡꯉꯨ ꯀꯥꯡꯊꯣꯛꯑꯒ꯫ ꯖꯤꯔꯤꯔꯣꯝꯒꯤ ꯑꯃꯔꯣꯝꯒꯤ ꯚꯥꯏꯔꯦꯜ ꯃꯌꯥꯝ ꯆꯠꯂꯤꯁꯤ ꯅꯈꯣꯏ ꯎꯗ꯭ꯔꯣ? ꯃꯦꯁꯤꯗꯨ ꯃꯥꯗꯨ ꯑꯩꯗꯤ ꯑꯔꯥꯡ ꯑꯩꯉꯣꯟꯗ ꯑꯃꯈꯛꯁꯨ ꯀꯩꯅꯣꯝꯗ ꯌꯨꯇꯨꯕꯇ ꯌꯥꯝ ꯁꯥꯊꯤꯅ, ꯌꯥꯝꯅ ꯄꯦꯠꯅ ꯃꯥꯒꯤꯗꯨ ꯑꯣꯟꯊꯣꯛꯅ ꯄꯦꯠꯅ ꯍꯥꯏꯕꯗꯨꯕꯨ, ꯔꯥꯝ ꯍꯥꯏꯌꯨ ꯍꯥꯏꯒꯦꯔꯥ ꯀꯔꯤ ꯀꯔꯤꯅꯣꯗꯤ ꯃꯌꯥꯝ ꯑꯃꯅꯤꯗ ꯃꯥꯅ ꯇꯧꯔꯛꯂꯝꯕꯁꯦ ꯄꯨꯔꯥ ꯃꯥꯒꯤ ꯃꯦꯁꯦꯖꯇꯨꯗꯅ ꯄꯔꯦꯡ ꯁꯥꯏꯍꯦ꯫ ꯃꯥꯅꯤ, IDF ꯃꯤ 1000 ꯍꯦꯟꯅ ꯁꯤꯕꯩ ꯋꯥꯅꯥꯕ ꯂꯥꯟꯁꯤꯗꯅꯦ꯫ ꯑꯗꯨꯗꯩ ꯅꯍꯥꯟ ꯃꯃꯥꯡꯉꯩꯗꯅꯕꯨ ꯃꯤ 1200ꯔꯣꯝꯅꯤ ꯑꯍꯥꯟꯕ 7 ꯑꯣꯛꯇꯣꯕꯔꯒꯤꯗꯣ꯫ ꯑꯗꯨꯏ ꯃꯊꯛꯇ IDFꯀꯤ ꯃꯤ 10,000ꯒꯤ ꯃꯊꯛꯇ ꯌꯥꯝ ꯁꯥꯊꯤꯅ ꯁꯣꯛꯉꯟꯗꯅ ꯍꯣꯁꯄꯤꯇꯥꯂꯥꯏꯁ ꯑꯣꯏꯗꯅ ꯂꯩꯕꯒꯤ ꯋꯥꯅꯥꯕ ꯃꯈꯣꯏꯅ ꯑꯔꯥꯡ ꯑꯄꯨꯜꯕꯗ ꯍꯥꯏꯗꯣꯛꯏꯗꯣ꯫ ꯑꯗꯨꯗꯩ ꯒꯥꯖꯥ ꯃꯅꯨꯡꯗꯅꯕꯨ ꯃꯤ 47,000ꯅꯤ ꯐꯤꯂꯤꯁꯇꯤꯅꯤꯌꯟ, ꯑꯗꯨꯒ ꯃꯈꯣꯏꯅ ꯍꯥꯏꯔꯤꯁꯤꯅ ꯃꯤ 10,000ꯔꯣꯝ ꯃꯈꯣꯏꯒꯤ ꯉꯁꯥꯏ ꯕꯤꯜꯗꯤꯡꯗꯨ ꯂꯤꯡ ꯀꯤꯟꯊꯈꯤꯕꯁꯦ ꯁꯤꯗ ꯅꯝꯗꯅ ꯂꯩꯈꯤꯕꯒꯤ ꯄꯥꯎ ꯈꯔ ꯑꯃꯁꯨ ꯍꯥꯏꯕꯤꯀꯣ꯫ ꯑꯩ ꯐꯣꯟ ꯍꯥꯡꯉꯤꯅꯦ, ꯐꯣꯟ ꯍꯥꯡꯉꯤ, ꯑꯗꯨꯝ ꯍꯥꯏꯕꯤꯔꯛꯑꯣ, ꯋꯥꯠꯁꯑꯞꯇ ꯑꯗꯨꯝ ꯍꯥꯏꯕꯤꯔꯛꯑꯣ, ꯑꯩ ꯅꯝꯕꯔ ꯈꯔ ꯑꯗꯨꯝ ꯄꯤꯗꯨꯅ ꯂꯩꯕꯅꯤꯗ꯫ ꯑꯗꯨꯝ ꯀꯔꯤꯒꯨꯝꯕ ꯍꯥꯏꯅꯤꯕ ꯂꯩꯔꯁꯨ ꯑꯗꯨꯝ ꯍꯥꯏꯕꯤꯔꯛꯑꯣ꯫ ꯑꯗꯨꯒ ꯐꯠꯇꯕ ꯀꯣꯃꯦꯟ ꯈꯔ ꯏꯅꯅꯨꯀꯣ, ꯈꯪꯉꯤꯕ꯭ꯔꯥꯅꯦ? ꯀꯣꯃꯦꯟ ꯑꯃꯁꯤꯅ ꯌꯥꯝ ꯁꯥꯊꯤꯅ ꯕꯦꯔꯥ ꯀꯥꯅꯕ꯫ ꯀꯔꯤ ꯍꯥꯏꯗꯤ ꯑꯐꯕꯗ ꯂꯣꯏꯅꯃꯛꯁꯨ ꯂꯩꯃꯤꯟꯅꯁꯤ, ꯑꯗꯨ ꯈꯛꯇꯅꯤ꯫ ꯃꯗꯨꯒ ꯃꯌꯥꯝꯁꯨ ꯄꯨꯟꯅ ꯁꯤꯗ ꯑꯃꯠꯇ ꯑꯣꯏꯔꯒ ꯑꯩ ꯍꯥꯏꯕꯕꯨ ꯃꯩꯇꯩ ꯏꯆꯤꯟ ꯏꯅꯥꯎꯗꯩꯁꯨ ꯊꯣꯛꯄꯤꯔꯣ, ꯄꯥꯉꯜ ꯏꯆꯤꯟ ꯏꯅꯥꯎꯗꯩꯁꯨ ꯊꯣꯛꯄꯤꯔꯒ ꯍꯧꯖꯤꯛꯀꯤ ꯖꯣ ꯅꯍꯜ ꯃꯤꯍꯠꯈꯤꯕ, ꯃꯗꯨꯗꯩꯗꯤ ꯉꯔꯥꯡ ꯅꯍꯜ ꯃꯤ ꯐꯨꯔꯝꯕ, ꯃꯈꯣꯏ ꯃꯍꯩꯁꯦ ꯄꯨꯊꯣꯛꯄꯤꯔꯒꯅꯦ, ꯐꯖꯅ ꯁꯔꯀꯥꯔꯗ ꯁꯤꯟꯅꯕꯤꯔꯒ, ꯄꯨꯂꯤꯁꯇ ꯁꯤꯟꯅꯕꯤꯔꯒ ꯃꯈꯣꯏꯁꯤꯕꯨ ꯑꯃꯠꯇ ꯑꯣꯏꯔꯒ ꯆꯥꯎꯅ ꯆꯩꯔꯥꯛ ꯄꯤꯍꯟꯕꯁꯦ ꯁꯤ ꯌꯥꯝ ꯃꯊꯧꯅꯤ꯫ ꯃꯦꯁꯤꯗꯨ ꯊꯣꯛꯂꯛꯇ꯭ꯔꯦ, ꯃꯥ ꯉꯥꯏꯗꯅ ꯂꯩꯔꯤꯕꯅꯤ꯫ ꯃꯥ ꯍꯣꯔꯦꯟ ꯄꯨꯡ 6:30ꯗꯩ ꯊꯣꯛꯂꯛꯀꯗꯕꯅꯦ꯫ ꯃꯥ ꯁꯨꯝ ꯅꯤꯛꯇꯅ ꯂꯩꯔꯤꯕꯅꯤ, ꯈꯪꯉꯤꯕ꯭ꯔꯥꯅꯦ? ꯑꯩꯅ ꯍꯧꯖꯤꯛ ꯊꯣꯛꯂꯛꯂꯝꯃꯦ, ꯍꯣꯔꯦꯟ ꯃꯥ ꯃꯀꯣꯛ ꯄꯥꯏꯗꯅ ꯑꯃꯨꯛꯀ ꯐꯝꯖꯔꯅꯤ, "ꯑꯁ, ꯃꯍꯩꯗꯤ ꯊꯣꯛꯇꯅ ꯆꯠꯈꯤꯔꯝꯃꯦ ꯑꯗꯨꯅ" ꯍꯥꯏꯅ꯫ ꯁꯤꯗꯤ ꯂꯣꯏ ꯊꯕꯛ ꯇꯧꯔꯝꯃꯦ ꯆꯠꯈ꯭ꯔꯦ, ꯀꯩꯁꯨ ꯀꯥꯟꯅꯍꯧꯗ꯭ꯔꯦ ꯍꯥꯏꯅ꯫ ꯍꯌꯦꯡ ꯑꯃꯨꯛꯀ ꯉꯥꯏꯖꯅꯤ ꯃꯥꯕꯨ, ꯍꯌꯦꯡꯅ ꯑꯃꯨꯛꯀ ꯃꯇꯝ ꯑꯃ ꯁꯤꯟꯗꯣꯛꯀꯦ꯫ ꯑꯗꯨꯝ ꯇꯧꯒꯦ ꯃꯥꯕꯨ꯫ ꯋꯥꯊꯤ ꯋꯥꯔꯦꯝ ꯉꯥꯡꯗꯅ ꯅꯤꯡꯊꯤꯅ ꯆꯩꯗ꯭ꯔꯤ ꯑꯗꯨꯅꯅꯤ꯫ ꯅꯤꯡꯊꯤꯅ ꯑꯀꯥ ꯃꯄꯦꯠ ꯌꯥꯎꯃꯩ ꯆꯩꯔꯕꯗꯨꯗꯅꯦ, ꯃꯃꯥ ꯃꯟꯗꯣꯜ ꯃꯆꯜ ꯃꯆꯥ ꯆꯤꯡꯈꯠꯂꯒ ꯆꯩꯊꯔꯛꯄꯗꯨꯗꯅꯤ ꯃꯥꯅ ꯑꯣꯒꯗꯧꯔꯤꯁꯦ꯫ ꯐꯨꯕꯁꯨ ꯉꯝꯗ, ꯈꯨꯠꯁꯨ ꯂꯥꯝ ꯐꯪꯗꯕ, ꯀꯩꯅꯣꯝꯁꯨ ꯇꯧꯗꯕ ꯍꯥꯏꯅ꯫ ꯑꯗꯨ ꯀꯥꯟꯅꯗꯦ ꯑꯗꯨꯒꯨꯝꯗꯣ꯫ ꯑꯗꯨꯅꯤ ꯏꯇꯥꯎꯁꯤꯡ, ꯃꯤꯅꯤꯠ 40 ꯌꯧꯈ꯭ꯔꯦ, ꯃꯌꯥꯝ ꯋꯥꯔꯧꯕ ꯌꯥꯗꯦ꯫ ꯃꯗꯨ ꯑꯩꯒꯤꯁꯨ ꯃꯇꯝꯁꯤ ꯌꯧꯈ꯭ꯔꯦ, ꯁꯤꯋꯥꯏꯁꯤꯗ ꯂꯣꯏꯖꯔꯒꯦ꯫ ꯑꯗꯨ ꯌꯥꯔꯒꯗꯤ ꯁꯤꯌꯔ ꯇꯧꯖꯜꯂꯨ ꯃꯌꯥꯝꯗ, ꯑꯐꯕ ꯋꯥ ꯉꯥꯛꯇꯅꯤ ꯍꯥꯏꯔꯝꯃꯤꯁꯦ, ꯃꯌꯥꯝꯅꯁꯨ ꯇꯥꯁꯅꯨ꯫ ꯑꯗꯨ ꯍꯥꯏꯔꯒ ꯑꯩ ꯂꯣꯏꯖꯔꯦ ꯉꯁꯤꯒꯤꯗꯤ ꯁꯤꯗ꯫ ꯑꯁꯂꯥꯃꯨ ꯑꯂꯥꯏꯀꯨꯝ꯫